ꯅꯪ ꯌꯨꯝ ꯑꯁꯤ ꯊꯥꯗꯣꯛꯇꯨꯅ ꯌꯥꯝꯅ ꯊꯨꯅ ꯆꯠꯈ꯭ꯔꯣ ꯍꯥꯏꯁꯤꯅꯦ ꯅꯠꯇꯦ ꯑꯩꯅ ꯃꯈꯣꯏ ꯊꯕꯛ ꯇꯧꯕꯤꯔꯤꯁꯤꯕꯨ ꯅꯠꯇꯦ ꯀꯣꯜꯂꯤꯛꯀꯁꯤ ꯂꯣꯏ ꯆꯥꯏꯔꯤꯁꯤꯕꯨ ꯀꯩꯅꯣ ꯍꯥꯏꯕ ꯇꯥꯃꯣ ꯑꯩ ꯅꯪꯒꯤ ꯅꯄꯣꯠ ꯆꯩꯁꯤꯡꯁꯦ ꯌꯨꯝꯁꯤ ꯊꯝꯃꯝꯃ ꯐꯥꯎ ꯂꯩꯇꯦ ꯃꯁꯤ ꯄꯨꯗꯨꯅ ꯅꯪ ꯅꯄꯥꯝꯗ ꯌꯥꯝ ꯊꯨꯅ ꯆꯠꯈ꯭ꯔꯣ ꯍꯥꯏꯁꯤꯅꯦ ꯆꯠꯈ꯭ꯔꯣ ꯃꯩꯁꯥ ꯑꯃꯒꯤ ꯆꯩꯅꯥꯈꯣꯠ ꯆꯩꯅꯥ ꯑꯃꯒꯤ ꯑꯋꯥꯕ ꯈꯥꯡꯂꯤꯕꯅꯦ ꯑꯩꯁꯦ ꯈꯪꯗ꯭ꯔꯕꯁꯨ ꯈꯪꯕꯤꯌꯨ ꯄ꯭ꯔꯤꯊꯤꯕꯤꯗ ꯂꯩꯔꯤꯕ ꯃꯤꯄꯨꯝ ꯈꯨꯗꯤꯡꯃꯛꯅ ꯏꯉꯛ ꯑꯁꯦ ꯄꯥꯏꯗꯨꯅ ꯂꯩꯔꯕꯁꯨ ꯑꯩ ꯌꯨꯝ ꯑꯁꯤ ꯊꯥꯗꯣꯛꯇꯨꯅ ꯆꯠꯄꯗꯤ ꯁꯨꯡꯉꯝ ꯉꯝꯂꯣꯏ ꯑꯩ ꯁꯨꯡꯉꯝ ꯉꯝꯂꯣꯏ ꯇꯥꯃꯣ ꯑꯩ ꯁꯨꯡꯉꯝ ꯉꯝꯂꯣꯏ ꯑꯩꯒꯤ ꯆꯤꯟꯊꯛꯇ ꯑꯔꯪꯅꯅ ꯈꯨꯝꯕꯩ ꯋꯥꯅꯤꯅꯦ ꯑꯩꯒꯤ ꯆꯤꯟꯊꯛꯇ ꯑꯔꯪꯅꯅ ꯈꯨꯝꯕꯩ ꯋꯥꯅꯤꯅꯦ ꯅꯪ ꯌꯨꯝ ꯑꯁꯤ ꯊꯥꯗꯣꯛꯇꯨꯅ ꯆꯠꯂꯔꯣꯏ ꯍꯥꯏꯕ ꯅꯠꯇ꯭ꯔꯣ ꯍꯥ ꯅꯪ ꯌꯨꯝ ꯑꯁꯤ ꯊꯥꯗꯣꯛꯇꯨꯅ ꯆꯠꯂꯔꯣꯏ ꯍꯥꯏꯕ Hey, Navakishore. ꯅꯪꯅ ꯇꯧꯔꯤꯕꯁꯤ ꯀꯔꯤꯅꯣ ꯍꯥꯏ ꯅꯨꯄꯤ ꯑꯉꯥꯡꯗꯕꯨ ꯑꯗꯨꯝꯅ ꯇꯧꯕ ꯍꯧꯅꯕ꯭ꯔꯥ ꯍꯥꯏꯕꯅꯤ ꯀꯔꯤ ꯃꯔꯝꯒꯤꯅꯣ ꯍꯥꯏꯌꯣ ꯄꯥꯕꯨꯡ ꯃꯔꯝ ꯍꯥꯏꯕꯕꯨ ꯅꯨꯄꯤ ꯑꯁꯤꯗꯤ ꯃꯄꯥ ꯁꯥꯠꯇꯕꯤ ꯃꯍꯤ ꯌꯥꯝꯗꯕꯤꯅꯤ ꯄꯥꯕꯨꯡ ꯀꯔꯤꯅꯣꯅꯦ ꯅꯪꯅ ꯉꯥꯡꯂꯤ ꯁꯛꯂꯤꯕ ꯃꯌꯥꯝ ꯑꯗꯨꯕꯣ ꯀꯔꯤꯅꯣ ꯍꯥꯏꯕꯅꯤ ꯅꯪꯕꯨ ꯄꯣꯛꯄꯤ ꯅꯃꯥꯗꯨꯅ ꯂꯩꯈꯤꯗ꯭ꯔꯕ ꯃꯇꯨꯡꯗ ꯏꯃꯧ ꯅꯨꯄꯤ ꯑꯁꯤꯅ ꯄꯤꯛꯂꯤꯕ ꯅꯅꯥꯎ ꯅꯨꯄꯥ ꯔꯣꯕꯤꯟꯗ꯭ꯔꯣꯕꯨ ꯃꯆꯥ ꯁꯛꯅ ꯅꯥꯎꯌꯣꯛ ꯅꯥꯎꯀꯣꯟꯕꯤꯔꯛꯈꯤꯕ ꯅꯠꯇ꯭ꯔꯅ ꯍꯩ ꯅꯪꯅ ꯒꯨꯋꯥꯍꯥꯇꯤꯗ MA ꯇꯝꯕ ꯆꯠꯈ꯭ꯔꯤꯉꯩ 이모 시기 샤나 루파 레콜 뿜나막 까이톡두나 낭부 에메 땀할라키만 났더란 하이 바지 그리스라이드라마 샤나 루파 크라이다마 세이바다 수부와 야라로이다마 또비로 바지 마니 아이디마 빨 사트라비 마히안드라비 누피네 바지 이모 이베마 낭기 아두곰라 타모이 숏보와 강아도 따바다 나꾸기 타모이세 뿌방암된 하이 마셋 가야 톡나 가이 이야 나바키쇼르 이모 누피의 시기 마빠나 나항나 MA 파스 떠우드나 하이어 세컨더리기 오자 라우바 마땀마두다 이모 시나 부락바 아울라우 파워 연톡두나 나학부 타박아 돼 짱키번 났던 하이 마학기니 하이두나 까리부 담비라바게 샤나 짱닝아마 파워 담비카번 하이 나때 바봉 뭐든다 숨 빠홍 들어내게도 속구디 나때 마기 신나도 아이 사비게 나때 아이 사비게 마문 깨ano 아이콘 하이 낭보 샤나도 식무 하이버기 와 나때네 민웅시 도비말 강시 강무 하이버니네 빠기붕어 빠기붕어 나밖기 쇼 로이레다고 이 빠나 와 하이게 못났다 레이까야시나 이 샤부네 람쯧 차젯 바자바 라이렉 라이슈 하이바다 나밖기 쇼르기 마따욱다 무 하이나람리바니다 코이 빠기붕어 로이레다고 후직디 로이레 나때 바봉 나때 나사라가 시보우다 바봉기 이제 망배야바 타바 나사라 그리 또 그렇게 나때 하우직디 아이 짜오래 이 샤기 아닌 거 빠마다 쩌쩌보네 에이 아이는 하리버스 아이는 윤머시다 한절락 보면 땀다 나학 윤머시다 레는 베야 가리곰바 나하는 너가 건들 레는 따라바디 낭 하이비디 하리버스니 낭거 아이코네 야라로이 마마 마빠나 하이바 인다바 마차 하이바도 쌉싸나 톡레다고 이모 이베마 바지 세 사이리바 콜리바 꼴릭 부캄텐 고칭아세 로이실루 떠헤이다바니고 이모이누 이마나 사오가니 떠헤이다바니 로이실루 까리슈 칼루루 이빨레리바시디 바지 마호푹 방아이리비 두 방아이나 레리비 닝엄다바나 탈라바나 먹나 까리부터 호방감가다게 바지 바래 마기만 잉퉁자 크라사노 바지
ꯅꯨꯃꯤꯠꯁꯤꯗꯤ ꯌꯧꯔꯝꯂꯦꯅ ꯇꯧꯔꯤꯁꯤꯗꯤ ꯑꯁꯨꯛ ꯌꯥꯝ ꯊꯦꯡꯂꯁꯤꯐꯥꯎꯕ ꯍꯜꯂꯛꯇ꯭ꯔꯤꯕꯅꯦꯕ ꯇꯧꯔꯤꯁꯦ ꯃꯁꯤꯗꯅꯦ ꯑꯩꯅ ꯄꯨꯔꯥ ꯆꯥꯏꯁꯦ ꯅꯠꯇꯦ ꯅꯣꯡ ꯐꯣꯡ ꯉꯥꯟꯕꯗꯨꯒꯤ ꯒꯥꯔꯤ ꯆꯠꯄꯅꯤ ꯍꯥꯏꯅ ꯆꯠꯈ꯭ꯔꯒ ꯃꯤꯅ ꯇꯨꯝꯅ ꯍꯤꯝꯅꯈ꯭ꯔꯕ ꯅꯣꯡꯌꯥꯏꯇꯨ ꯌꯧꯔꯁꯤꯐꯥꯎꯕ ꯍꯜꯂꯛꯇ꯭ꯔꯤꯕꯁꯤꯕꯨ ꯀꯗꯥꯏꯗ ꯀꯩꯗꯧꯗꯅ ꯂꯩꯔꯤꯕꯖꯥꯠꯅꯣ ꯍꯥꯏꯕ 이몽씨는 마사마얌씨는 싸게가 탁게가 비유가 아이 까리 도고도도 강돼봐 아이는 보험 카라카라 밤드나 희장나비 카라카라 요올라가 이몽씨기 아호랑 멜르면수 멜망암드레 랄마타마씨가 허지 파고 하나 대봐 강리 마시는 바지 한다 하나 기사노 란도게 ngasi 란도게 말 엠타레마 나오해 아이디 수말레 낭나 나하키미 노키 루라바마야이나 아이디 ngau래 아이디 ngau래 라라라라라 호 억사래 가사래 나 상도 오버드네 얘네 잡으나 그래 마시고 까틸라에 미두라다 에이 시디 까틸라에 미났대 시디에 코이기 자야 뽑히 타올 레이네 낭네 낭가시 아이는 란 떨어가리 하시니 낭 아이는 란 떨어가리 란 떨어리 하지 낭 아이는 에이 또 콩목 당길락지 라와이 루톤데 탑 라가래 나란 마얌도 굽신데 안하바이나 이쇼도 차차차 내가 값실라거노 아코이 로이 강자네 아코이 로이 우자네고 이스 아코이 로이 우자네 이스 까리 강이봐 까리 우리봐 하요네 까리 강이로나 에이 너희기 바자 머능거 센산바 마존 머북강바 누피얌 좁어도 할마 아루가 호텔 누가 나마이 온신나라가 가오보라가 싸민나는 캐가 녹래로이도 아이 미칠 로이 오자네 아이 라고 강나봐야 나이나 호로 너 띠띠 공부 샤 아유 어디 오시는 나마이 온신나라가 캐가 녹래로이도 아이 우자네 간다가 우자네 까리노 보나 너 낭이버도 뭐 나는 낭이버도 따보야보 와리나 해봐 마시네 아이 뽀르폭 작할거 파게라 파를 마시는 거 행사봐 낭자 싫어 에이 랑라 아이 풀어봐 에이 뭐와 부비야 난 하이 묵먹 복도네 나 그것도 너와 부부게 탁탁탁 메워와야지 나 그것도 탁탁 메워와야지 에이 레카이 따는 올라오게 할마. 레카이 메라빠이 딱 토게 까리 맡으시 오 레카이 라고 아코이 놈이야. 비나이 풀에 라고 놈이 오 레카이 라고 놈이 비나이 낭자 싫어 에이 너는 학장지 톡탁 하이거든 네 샤가 로이 빨래 에이 오늘 에이 로 똑같이 이미 똑같이 해보다 에이 나 오늘 고딩 부러우네 어디에 가면 땀 에이 네 샤가 이제 황황 하이길래 에이 쇠좀 돈 먹어야 하걸로 에이 그거 돈 먹어야지 낭나 파는 라고 공돌랐으네 레카이니까 나한테 sabiro nangi naram chato chana khage ba khanga bro nangu laro do ba ai ne 똑같아 그래 ngai ko hogolo nang nga sikari chalo bi sel kyam phalake ha kyam phalake ai mo da khatpyo la lo senoi nagi 에이 누피를 아이모다 पैसा 비와할 거노 누피네 पैसा 비와야지 아이 아사오이리 पैसा लेते पैसा लेते natte nang da ulai balai tawdan ai mo da sel birak tisi matam kyam koi nagi ha kaya koi nagi hai ba aduga tengai gi hanjalaga hinjang hawi ga hauti ga haidana ai mo da sara nei ba masibu nupa na khoi gi naram chalo ha na ko nupa na khoi naram chala ba ai sune thong tha ko da ya da hai khaba sani nga achau ba sareng achang ba hinjang na bi makhal mathen ahau ba leiraga puro ho phajana thong ga seba do tawbige 하 nam thi yojala kano ngai ko aina selfie you have the late hai aduga nang da chorali ba yusina kadai deino 에이 아이 텔레비오지로 이거 아코이 레카이다 요원바 벤더 따라무 레나 아두이 마탁다 아바자다 레이바 요원바 두칸 머리 망아도 아이 가리 옥도르다 아이네 유로가 아이 로이 막 서플라이 토리 나스니 아데디
दुकान फंबा योन मयामदुना अइंगोंदा पेक अममम लालकपदा दुकान 10 मुक सुरदि पेक 10 मुक सुरे अदुम निशा वांगले माइजे कया आई काय खंग्री बनो आई थई युजे पैसा तिंग खुथन नते सीदी फ्री ड्रिंक इंग्लिश इंग्लिश जाम है को इंग्लिश है बनी ना सीधी हो फॉरेनर ए मी थाक सासनी अलुबु सादरी दे पाउदबा अस अइबो ममिंग सेगा काइन चलबी मतौ लेबी पान दुकान लोरा लेबो खंगे तो करिनो नन ngang ले बदुबो ए मादी करबार मखन सुनु तोई पैसा जो पाई मसक सु फजै मनम जु नुंसी माय मना तोय लेबो खंगे नते इमुंग सिदना नसा गाय गना कांगदुना लेबा इमुंग सिगी नोमगी संगदब यादबा सेंग सा हिंसा ना पिंगा से थुमसे मसेगी सु मथकता लेकागी पोयेंग सायेंग मसेगी सु वो मथकता नसा सिंगी मफी वरन अस आई दा सिजरगे हे वांगांग नवारगा नचा मोराम्बी पोबीगे पोबी सनम नम्बीगे था थाबुम इमोई बेमा बाजी असुक थेंगलब फावबा तुमद्रिबरन है करी तौरबगेने कशु तौदेदा बाजी मा खलक सुम ngaijरमबनी असुक थेंगलब फावबा हलक्त्रिबा महांना नुंतीगी थेंगना हलकलिबसे बाजी याम कुइरे थानी होमसे तोलोबकी पैसासु अमत्त सिनखिद्रे नोमतसु यु थक्तना हलखिद्रे महाकना होंगलिबा लमचतकी मरुइबा मरमदी आइनि बाजी मोनदी करी लालुदुना मरम हाइबबु सही तरा हेना युम्बान पुनसिदा खोंदामिनरपदा सागै असिगी तोंगलम चतकी युमलेप चार लिंगदोबा इमित्तै चा अमत उबा फंगद्रे मरम असिगी नतना करी ओइगेनी बाजी अयहाक्ति लही चेंद्रबी मपान छात्रबी लैने बाजी आई युम से थादोक्तुना चतख्रगे बाजी नते हाय हेदे को इमो इबेमा हाय हेदे अदुमना हाय हेदे को ऐ युम सिदा सुहन हंजनिंगदे हारस मागी मसकदो ऐ सुके येनिंगदे मरुम कोक्तबे येबी लोरगा करी काना गदोइनो मसिनजाक दिंगनबा वाइसिनबा नबकिशोर बाबू करीनो बाबू नसा नबकेशोरदा अतो कन्ना कोबिरी बदुबो बाबू नसा नबकेशोरना खुरुमजरिए बाबू अरे नशकदो येंगनिंगदेन है नंग हंदक मरक तौरकलिबसिबु करीनोन है यु थक्सिलना लाकलगा मरा लैजदबी मौवसिदा खतनाबा जैनबा फुबीबा करीनोन है नंग तौरिबसिबो बाबू मरम यान लय हारसिने बाबू करीनो अखोई मुंगसिर तौरसिबो अहिंग नुंथिल हाइबा खंद्रे मीगी ममांगदने इकाइबना लोइने आई खांग यावना खांगमनि मसी यौरुबदिने बेफार कानि खनिको नंग हाइबदो अइगोंदा नत्र नंग हाइबदो अइगोंदा नत्र नंग हाइबीदे हारसिने यू थकपदनति निपी कोइदना जार सानतुना अहिंग थेंगना हलागा तेमदो ओटपनैबदो आई ताबोंदे आई खांगमदे आई मी हानिंगी कोदेमा शावरे सांगे पंगन मानरे आइगा फुना बंगा मने सिनत्रो
ꯐꯔꯦ ꯐꯔꯦ ꯂꯥꯎꯅꯦ ꯉꯁꯤꯗꯤ ꯅꯪꯒꯤ ꯅꯉꯛ ꯑꯗꯣ ꯑꯩꯅ ꯊꯥꯗꯠꯄ ꯇꯥꯔꯦ ꯅꯪ ꯍꯩꯅꯕꯒꯤ ꯁꯣꯔ ꯃꯣꯏ ꯇꯥꯃꯣꯁꯨ ꯈꯤꯠ ꯇꯣꯛꯄꯤꯔꯣ ꯀꯩꯗꯧꯔꯒꯦ ꯑꯉꯥꯡꯒ ꯈꯤꯠ ꯃꯥꯟꯅꯕꯤꯔꯣꯅ ꯕꯨꯡꯉꯣ ꯅꯪꯁꯨ ꯑꯗꯨꯝꯅ ꯍꯩꯗꯦ ꯉꯥꯒꯤ ꯏꯔꯦꯝ ꯈꯥꯡꯅꯤ ꯄꯨꯝꯅꯃꯛ ꯑꯁꯤꯒꯤ ꯍꯧꯔꯛꯐꯝꯗꯤ ꯅꯇꯩꯃꯅꯦ ꯅꯇꯩꯃ 이미 시다 이자모고 방자다바다기 난기 타모나 가옵찬나락바니네 이부모 ꯑꯗꯨꯕꯨ ꯗ꯭ꯔꯒ ꯂꯂꯣꯟꯕꯤ ꯌꯣꯟꯕꯤ ꯄꯥꯟ ꯗꯨꯀꯥꯟ ꯐꯝꯕꯤꯗꯣ ꯅꯠꯇ꯭ꯔꯗꯤ ꯂꯩꯇ꯭ꯔꯕ꯭ꯔꯣ ꯃꯥꯒꯤ ꯅꯤꯄꯥꯗꯨꯁꯨ ꯗ꯭ꯔꯒ ꯑꯦꯗꯤꯛꯇ ꯁꯤꯈ꯭ꯔꯕꯅꯤ ꯍꯧꯖꯤꯛꯁꯨ ꯅꯤꯄꯥꯅ ꯀꯌꯥꯒ ꯁꯥꯟꯅꯩ ꯂꯩꯗꯨꯅ ꯍꯤꯡꯂꯤꯕꯅꯤꯅꯦ 이때마 이나옵시디 그리수 까이데다 마디 누빠니 마나 떠보다네 아이나 팅박이 헛 레이티에 붕어 ꯅꯈꯣꯏꯅ ꯍꯥꯏꯔꯤꯕ ꯋꯥꯁꯤꯡꯗꯣ ꯑꯩ ꯀꯔꯤꯝ ꯇꯥꯅꯤꯡꯗꯦ ꯑꯩ ꯀꯔꯤꯝ ꯇꯥꯅꯤꯡꯗꯦ ꯍꯥꯏꯁꯤꯅꯤ ꯃꯨꯛꯇꯅ ꯑꯩꯈꯣꯏꯅ ꯍꯩꯅ ꯈꯣꯏꯕꯣ ꯑꯩ ꯉꯥꯎꯔꯦ ꯍꯥꯏꯁꯤꯅꯤ 이몽 ꯑꯁꯤꯗ ꯇꯧꯔꯤꯕꯁꯤꯕꯨ ꯀꯔꯤꯅꯣ ꯍꯥꯏꯕꯅꯤ ꯅꯈꯣꯏꯕꯣ 이때마기 아닌 뭐 밤을 거리 이북토끼 이자 너त्र버수 미사복 아무땅디 이자 석나 욕석이네 바지 미사복 욕게 하이바 바래 이꾸 야래고 이꾸는 야래 야라바니 야라바 이꾸 야래 ꯑꯉꯥꯡꯅꯦ ꯇꯧꯔꯤꯁꯤꯡꯁꯦ ꯍꯧꯖꯤꯛ ꯐꯥꯎꯕ ꯍꯧꯒꯠꯇꯦꯅꯦ ꯇꯧꯔꯤꯁꯦ ꯍꯥꯏ ꯇꯝꯐꯥ ꯕꯨꯡꯉꯣ ꯅꯅꯥꯎ ꯅꯣꯏꯕꯨ ꯍꯧꯒꯠꯂꯣꯃꯤ ꯍꯧꯒꯠꯂꯣꯃꯤ ꯑꯁ ꯏꯆꯥꯁꯤꯡꯒꯤ ꯃꯄꯥ ꯂꯧꯗꯅꯅꯦ ꯌꯥꯍꯧꯁꯤ ꯂꯣꯏ ꯊꯦꯡꯉꯦ ꯉꯥꯡꯅ ꯁꯛꯅꯕꯁꯨ ꯑꯃꯠꯇ ꯉꯝꯗ꯭ꯔꯦ ꯍꯩꯃꯥ ꯅꯨꯃꯤꯠꯁꯦ ꯌꯧꯈ꯭ꯔꯃꯤ ꯅꯨꯃꯤꯠꯅꯅꯦ ꯅꯝꯃꯕꯗꯤ ꯅꯁꯥꯗꯨ ꯐꯔꯔꯣꯏꯕ ꯍꯧꯒꯠꯂꯣ ꯅꯣꯏ ꯍꯧꯒꯠꯂꯔꯣꯏ ꯑꯩ ꯈꯪꯉꯤ ꯅꯣꯏ 이생 ꯍꯩꯖꯪꯒꯦ ꯅꯣꯏ ꯈꯪꯉꯤꯕ 이생 ꯍꯩꯖꯪꯒꯦ 헤이 그ꯩꯅꯣ ꯑꯉꯥꯡ ꯍꯧꯗꯣꯛꯄ ꯚꯥꯏ ꯍꯧꯗꯣꯛꯄ꯭ꯔꯣꯅꯦ ꯍꯦ ꯂꯥꯛꯄꯗꯣ ꯈꯦꯛ ꯂꯥꯎꯗ꯭ꯔꯣ ꯍꯧꯗꯣꯏꯗꯨꯕꯨ ꯈꯪꯉꯥꯅ ꯑꯉꯥꯡꯗꯣ ꯂꯣꯏꯅ ꯉꯥꯎꯔ ꯆꯠꯄ ꯇꯥꯔꯦꯅꯦ ꯀꯩꯅꯣ ꯄꯤꯔꯣ ꯈꯪꯗꯦ ꯃꯁꯤ ꯅꯨꯄꯤ ꯇꯧꯔꯤꯁꯤꯕꯣ ꯑꯩꯒꯤ ꯏꯆꯥꯁꯤꯡꯁꯤ ꯇꯅꯣꯏꯗꯅ ꯌꯦꯡꯕꯗ ꯀꯌꯥꯝ ꯐꯖꯔꯤꯅꯣ ꯅꯨꯡꯁꯤꯔꯤꯅꯣꯁꯦ ꯑꯩꯒꯤ ꯏꯆꯥꯁꯤꯡꯁꯤ ꯎꯕꯁꯤꯗ ꯂꯩꯀꯥꯏ ꯌꯨꯝꯂꯣꯟꯅꯕꯗ ꯂꯩꯔꯤꯕ ꯃꯤ ꯃꯌꯥꯝꯁꯤꯡꯁꯤꯅ ꯅꯤꯃꯥꯏ ꯑꯩꯒꯤ ꯏꯃꯨꯡꯁꯤ ꯈꯔ ꯇꯣꯏꯅ ꯆꯔꯥ ꯍꯦꯜꯂꯤ ꯏꯆꯥꯁꯤꯡꯁꯤ ꯃꯅꯤꯡ ꯃꯈꯥ ꯇꯝꯅ ꯄꯤꯖꯛꯄ ꯉꯝꯗꯦ ꯍꯥꯏꯕꯁꯤ ꯁꯨꯡꯊꯥ ꯍꯦꯛ ꯊꯥꯖꯕꯤꯗꯕꯅꯤ ꯇꯧꯔꯤꯁꯦ ꯍꯣ ꯅꯪꯅꯗꯤ ꯌꯥꯝ ꯄꯤꯖꯔꯕꯅꯤꯅ ꯑꯩꯅ ꯄꯤꯖꯗ꯭ꯔꯁꯨ ꯅꯪꯅ ꯄꯤꯖꯔꯤꯗꯨꯗꯤ ꯑꯩꯒꯤ ꯏꯆꯥꯁꯤꯡꯁꯤ ꯉꯥꯅꯨ ꯌꯦꯟꯒ ꯑꯣꯏꯔꯝ ꯇꯥꯔꯒꯗꯤ ꯅꯤꯃꯥꯏ ꯑꯩꯁꯤ ꯍꯟꯗꯛꯀꯤ ꯃꯇꯥꯡꯁꯤꯗ ꯁꯦꯟꯐꯝ ꯑꯃꯗꯤ ꯈꯪꯉꯤꯁꯦ ꯍꯧꯖꯤꯛꯄꯨ ꯉꯥꯅꯨ ꯂꯥꯕ ꯑꯃꯗ ꯂꯨꯄꯥ 700-900 ꯄꯤ ꯍꯥꯏꯅꯦ ꯃꯤꯑꯣꯏꯕ ꯑꯃꯒꯤ ꯃꯃꯜꯗꯒꯤꯗꯤ ꯉꯥꯅꯨꯒꯤ ꯃꯃꯜꯅ ꯍꯦꯟꯅ ꯌꯥꯝꯃꯤꯅꯤꯅꯦ ꯇꯧꯔꯤꯁꯦ ꯀꯔꯤꯅꯣ ꯅꯪꯅ ꯉꯥꯡꯉꯤꯕ ꯃꯌꯥꯝꯗꯨꯕꯣ ꯑꯩꯒꯤ ꯏꯆꯥꯁꯤꯡꯁꯤꯕꯨ ꯉꯥꯅꯨ ꯌꯦꯟꯒ ꯄ꯭ꯔꯃꯥꯟ ꯇꯧꯕꯤꯔꯤꯗꯨ ꯀꯔꯤꯒꯤꯅꯣꯕ ꯍꯥ ꯑꯩꯒꯤ ꯏꯆꯥꯁꯤꯡꯁꯦ ꯉꯥꯅꯨ ꯌꯦꯟꯒ ꯄ꯭ꯔꯃꯥꯟ ꯇꯧꯕꯤꯅꯣ ꯃꯃꯥ ꯑꯩꯅꯅꯦ ꯌꯥꯝ ꯋꯥꯅ ꯄꯣꯛꯆꯈ꯭ꯔꯕ ꯏꯆꯥ ꯉꯥꯛꯇꯅꯦ ꯈꯪꯉꯕ꯭ꯔꯣ ꯅꯣꯡꯃꯗ ꯆꯥꯛ ꯃꯕꯨꯛ ꯊꯟꯅ ꯆꯥꯕ ꯐꯪꯗꯕ ꯑꯁꯤ ꯈꯜꯂꯨꯕꯗ ꯊꯃꯣꯏ ꯑꯁꯤ ꯄꯨꯕ ꯉꯝꯗ꯭ꯔꯤꯕꯅꯤ ꯈꯪꯉꯕ ꯃꯆꯥ ꯌꯥꯝ ꯅꯤꯡꯕꯩ ꯃꯑꯣꯡꯅꯤꯅꯦ ꯃꯥꯅꯦ ꯃꯆꯥ ꯅꯤꯡꯕꯤꯕ ꯃꯥꯅꯦ ꯑꯩꯗꯤ ꯊꯥꯕꯜꯂꯦ ꯀꯞꯄꯨꯗꯨꯅꯦ ꯅꯪꯕꯣ ꯅꯪꯅ ꯀꯞꯄ ꯎꯔꯒꯅꯦ ꯑꯩꯁꯨ ꯊꯃꯣꯏꯁꯦ ꯄꯨꯕ ꯉꯝꯃꯛꯇꯦꯅꯦ ꯌꯦꯡꯉꯨ ꯃꯤꯒꯤ ꯃꯃꯥ ꯃꯄꯥ ꯑꯣꯏꯕꯁꯤꯡꯅ ꯃꯆꯥꯁꯤꯡꯕꯨ ꯃꯐꯤ ꯃꯔꯣꯟ ꯅꯥꯟꯅ ꯁꯤꯜꯂꯒ ꯚꯦꯟꯗ ꯁ꯭ꯀꯨꯜ ꯑꯐꯕ ꯇꯝꯍꯟꯕ ꯎꯔꯒꯅꯦ ꯑꯩꯁꯨ ꯑꯩꯒꯤ ꯏꯆꯥꯁꯤꯡꯁꯦ ꯁ꯭ꯀꯨꯜ ꯑꯐꯕꯗ ꯃꯍꯩ ꯇꯝꯍꯟꯕ ꯉꯝꯗ꯭ꯔꯦꯀꯣ ꯈꯜꯂꯨꯕꯗ ꯊꯃꯣꯏꯁꯦ ꯂꯥꯏꯃꯜ ꯑꯣꯏꯔꯤꯕꯅꯤꯅꯦ ꯃꯤꯒꯤ ꯃꯃꯥ ꯃꯄꯥꯅ ꯃꯆꯥꯁꯤꯡꯒꯤꯗꯃꯛꯇ ꯑꯍꯥꯎꯕ ꯑꯆꯥꯄꯣꯠ ꯂꯩꯔꯒ ꯄꯨꯁꯟꯕ ꯎꯔꯒꯅꯦ ꯏꯆꯥꯁꯤꯡꯁꯤꯒꯤ ꯑꯆꯥꯄꯣꯠ ꯑꯃꯇꯁꯨ ꯄꯨꯁꯟꯕ ꯉꯝꯗ꯭ꯔꯦꯀꯣ ꯈꯜꯂꯨꯕꯗ ꯑꯩ ꯊꯃꯣꯏꯁꯦ ꯀꯥꯔꯤꯕꯅꯤꯅꯦ ꯑꯩ ꯊꯃꯣꯏꯁꯦ ꯀꯥꯔꯤꯕꯅꯤ ꯑꯁꯦꯡꯕꯩꯔ ꯃꯣꯏꯕ ꯑꯁꯦꯡꯕꯒꯤꯅꯦ ꯊꯥꯕꯜꯂꯦ ꯑꯗꯨ ꯃꯣꯏꯕ ꯅꯍꯥꯟ ꯂꯩꯕꯥꯛ ꯂꯩꯍꯣꯏꯒ ꯉꯥꯡꯅꯈꯤꯕ ꯋꯥꯐꯝꯗꯣ ꯉꯁꯤ ꯂꯥꯛꯀꯅꯤ ꯍꯥꯏꯕꯅꯤ ꯍꯩ ꯑꯉꯥꯡ ꯂꯧꯕ ꯂꯥꯛꯀꯅꯤ ꯍꯥꯏꯕꯗꯨꯔꯅꯦ ꯍꯣꯏ ꯐꯔꯦ 다다 이제 ꯑꯩꯈꯣꯏ ꯂꯥꯛꯆꯔꯤꯌꯦ ꯂꯩꯕꯥꯛꯂꯦ ꯅꯈꯣꯏ ꯂꯥꯛꯑꯕ꯭ꯔꯥ ꯂꯥꯛꯑꯣ ꯍꯧꯖꯤꯛꯇ ꯅꯈꯣꯏꯒꯤ ꯋꯥꯔꯤ ꯁꯥꯔꯝꯂꯤꯕꯅꯤ ꯑꯍꯤꯡꯕ ꯃꯤꯒꯤ ꯋꯥꯔꯤ ꯁꯥꯔꯨꯅꯨ ꯍꯥꯏꯕꯗꯨ ꯍꯦꯛ ꯊꯣꯛꯑꯦ
जुगोट आइबों चाबना तेदा लेता लारबन योमलो आइगी इमुंग मनुंगसे पुंचाई चारीसे चंगो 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 लेबाक लई इचे नफमदा आइगी इसासे सिनरगे को लेबाक लई अदुबु लेबाक लई फना लेते फना लाइररी हाइदुनसु करम्बा ममा होइबिना मबुक थोक्की मसाबु मिंगोंदा पिथोकनिंगदगे लेबाक लई इचे अदुबु इसागे याई फनबगी खन नंगी खौलांबा असे खोंगनबगीदमक आई नफमदा इसासे सिनगदोरिबन इचे लेबाक लई नबुक थोक्की नचानी खन इसासे लोन चाना तौबियु अफाबा मी अमदी ओहलहु को लेबाक लई दादा इचे अंगांग असे अइना हराव हराव ना कोंजदोइनी इसा पामजबना ngaurbi aigi thamogi mai chagase इचे ga तादाga na mulhan birabani दादा खुरुमजरी लेबाक लई अदुदी अइहाक इमुंग दंगाकता अंगांग फिरोन सिंसे होंदोक पिरुगिएको होय होय तादा ममित्ता मचा उजद्रबा कंगाउनरबा इतैमगी मफमदा तादाga इतैमगना angang ama pibiduna इतैमगी अवाबो कोहनबैदमक ननाउना नियाइ लेतना थागतजरी तादा रविंद्र लेवागले लारो बाबा पा होइबना सेट पचा मनिंग थुंगम ngamlaro ai isa se nangi na famda sinarabadi nabok thoki na sani khanduna isa sibu mi mo oina ba sebiro koibe ma दादा मखोइ बाबा इसासे नुंसिदरा येंगो pamale ꯑꯩꯈꯣꯏ ꯑꯅꯤꯗ ꯌꯦꯡꯉꯒ ꯃꯣꯃꯣꯟ ꯅꯣꯛꯂꯤꯕꯁꯦ 이마기 붕어 이마기 뭉치바 이사기 얄파나바기 칸 이마는 낭부 마마 레박 레이드 시나가 도리바니 레박 레이 이제 이파기 부고 나데 예컬고 나마 레박 레기 바카드 쳇 빠사바나 닝퉁저로 이샤디 마이 팔라바 미오이바 모이로고 부치룩 사고고 파기 로빈드로 ता इतैमा 아들이 셀레시 라라 이봉어 나가 셀레시 라 बेबा थिनोक्ट्रेको कोए 파니타다 तादा कोइ चलुगी फरे फरे 이마기 붕어 파발레 갑라가노 부셔크스루 마시 뿌르목싱가세 난 아이게 라이박다 땀람바니 하나 카도가스 쳇 빠사바 마닝 퉁은 방암로도 마하키 뿌리시나 레박 레기 마카하다 레이르데 쳇 빠사바 마닝 퉁나 마이 팔라 본시에 뭐 헨 럭서 까이수 칼로로 마코이 바바 사고슬라 matau leibi aigi sakse onthok nasu phajakreda ko handri ba laigi laikada khoimuna ngangli nami ba nungshit na liri humli laigi laikada haima 야홍은 뭐 생각나 지금 뭐 생각 해보더니 맞돌리비에 과도 하우면 떠보지 tamona bakiso dili dagi karam kanda lingbirake 나랑 통는 거네 아도 nangi나 석세 우링 만드나네 농안 방아이 방음도 먹히네 nangi나 락시다 라이시네 aya ki tawbiranu ho migi makadane mapuga saduna yetcharoi miwa tanagadauba lairabadi labna sum laizagi 나때 ngasi 농문이 katang nangi나 락시다 락다보다 나때 왕 상암이 똑똑하미 너문다 까나나 거리 뭐 하질래 하
नते नंगोन कनाना करी मु हाइजल मगे हैबा ꯌꯨꯝꯗ ꯂꯩꯔꯤꯕ ꯏꯆꯦꯁꯨ ꯃꯤꯅꯤ ꯊꯃꯣꯏ ꯄꯥꯜꯂꯤꯕꯅꯤ ꯑꯩꯈꯣꯏꯗꯕꯨ ꯋꯥꯔꯛ ꯋꯥꯇꯦꯝꯕꯤꯅꯕ ꯂꯩꯇꯗꯨꯅ ꯃꯤꯌꯥꯝꯒꯤ ꯂꯛꯅꯐꯝ ꯀꯔꯦꯝꯅꯐꯝ ꯑꯣꯏꯔꯤꯕꯅꯤ करीनो नंग ngasi असम सावरेसु हा करीगिनो बन ngasi असम सावरेसु असे कांदे अदुगी सरकुदिना क्वादो अंगते लौसे ꯌꯨꯝꯒꯤ ꯏꯆꯦꯗꯨꯗꯅꯦ ꯍꯦꯛ ꯏꯜꯍꯜꯂꯣ माना इनबदो हाउते हैबा अदो नंगना इनबना हेना हावे से अंगते लो हैबा హింసాబꯁꯤꯗꯤ 미우키니 하이버니 오규 저저세 일로세 세세 일로 세 아유 이마 미기 마쿠트가세 로이나 야우나 짜리 하이버니 오 나쿠트 나티에 나사 पुनमक 로이나 사도이네 హింసాబసి디 ꯌꯨꯝꯗ ꯂꯩꯔꯤꯕ ꯑꯃꯟꯕꯅ ꯆꯦꯗꯣ ꯃꯥꯒꯤ ꯃꯁꯛꯇꯣ ꯁꯨꯡꯌꯦꯡ ꯌꯦꯡꯅꯤꯡꯗꯕ ꯌꯨꯝ ꯑꯃꯇ ꯁꯥꯈꯤꯒꯦ ꯌꯨꯝꯗ ꯍꯦꯛ ꯁꯥꯕ ꯂꯣꯏꯕꯒꯅꯦ ꯑꯩ ꯅꯪꯕꯨ ꯁꯣꯏꯗꯅ ꯄꯨꯁꯜꯂꯗꯣꯏꯅꯦ ꯍꯣ ꯈꯪꯖꯔꯦ ꯈꯪꯖꯔꯦ ꯌꯨꯝꯗꯅꯦ ꯁꯥ ꯂꯥꯟꯊꯣꯛꯑꯦ ꯍꯥꯏꯕ ꯄꯥꯎ ꯌꯥꯝꯅ ꯇꯥꯖꯔꯦ ꯅꯨꯄꯥ ꯑꯣꯏꯕ ꯀꯅꯥꯅ ꯂꯝꯕꯤꯗ ꯁꯥꯠꯂꯝꯕ ꯂꯩꯔꯥꯡꯕꯨ ꯍꯦꯛꯅꯤꯡꯉꯤ ꯆꯤꯅꯤꯡꯉꯤ ꯆꯥꯅꯤꯡꯉꯤ ꯊꯛꯅꯤꯡꯉꯤ ꯍꯥꯏꯗꯨꯅ ꯄꯥꯠ ꯍꯦꯛ ꯊꯗꯠꯄꯤꯔꯒ ꯊꯑꯣꯏꯅ ꯆꯤꯜꯂꯒꯦ ꯈꯟꯕꯗꯤ ꯅꯠꯇꯕ ꯂꯩꯅꯝ ꯈꯔ ꯅꯝꯂꯒ ꯈꯨꯠꯅꯅꯦ ꯇꯞ ꯇꯥꯅ ꯄꯥꯏꯊꯠꯄꯤꯔꯒ ꯂꯝꯕꯤꯗ ꯂꯪꯊꯣꯛꯄꯤꯔꯒ ꯂꯩꯔꯥꯡ ꯑꯗꯨꯅ ꯎꯐꯨꯜ ꯇꯥꯅ ꯀꯦꯝꯗꯨꯅ ꯃꯥꯡꯍꯧꯕ ꯑꯁꯤ ꯅꯠꯇ꯭ꯔꯣ ꯋꯥ ꯁꯩꯇꯒꯗꯤ ꯐꯅ ꯋꯥꯡꯉꯝꯃꯤꯅꯦ ꯍꯥ ꯅꯠꯇꯦ ꯃꯐꯝꯁꯤꯗ ꯖꯒꯠ ꯄꯨꯝꯅꯃꯛꯀꯤ ꯃꯤꯁꯦ ꯄꯨꯜꯂꯕꯅꯤꯅ ꯁꯩꯇꯁꯤ ꯌꯥꯝꯅ ꯋꯥꯡꯕꯩ ꯃꯑꯣꯡꯅꯤꯅꯦ ꯑꯇꯩ ꯂꯥꯏꯔꯤꯁꯦ ꯑꯗꯨꯒꯤ ꯁꯔꯨꯛꯄꯨꯗꯤꯅꯦ ꯑꯩ ꯉꯥ ꯑꯆꯧꯕ ꯂꯩꯔꯛꯀꯦ ꯑꯩꯒꯤ ꯆꯥ ꯍꯥꯞꯄꯝꯃꯣ ꯍꯣꯏ ꯑꯗꯨꯗꯤ ꯑꯩ ꯆꯠꯂꯨꯈꯤꯒꯦꯀꯣ ꯍꯣꯏ ꯇꯥꯃꯣ ꯑꯩ ꯆꯠꯂꯦ ꯍꯩꯃꯥ ꯀꯩꯗꯧꯔꯒꯦ ꯑꯃꯨꯛ ꯍꯟꯕꯤꯔꯛꯏꯁꯤꯕꯣ ꯑꯣ ꯍꯣꯔꯦꯟ ꯅꯨꯡꯗꯥꯡꯅꯦ ꯆꯥꯛꯇꯣ ꯐꯖꯅ ꯆꯥꯃꯤꯟꯅꯔꯒꯅꯦ ꯑꯀꯨꯞꯄ ꯋꯥꯗꯣ ꯂꯣꯏꯅ ꯁꯥꯟꯅꯔꯁꯦ ꯍꯥꯏꯕ ꯍꯤꯡꯁꯥꯕ ꯆꯠꯂꯣ ꯌꯥꯔꯦ ꯑꯗꯣ ꯑꯩ ꯆꯠꯂꯨꯈꯤꯒꯦ ꯍꯣꯏ ꯐꯖ ꯐꯖ ꯂꯩꯔꯝꯃꯣꯀꯣ ꯍꯣꯏ ꯑꯩ ꯆꯠꯂꯦ ꯕꯥꯏ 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 ꯉꯔꯥꯡꯁꯨ ꯃꯥꯒꯤ ꯄꯣꯠꯐꯝꯗꯣ ꯊꯣꯡ ꯂꯣꯜꯂꯒ ꯂꯩꯔꯝꯃꯤ ꯉꯁꯤꯁꯨ ꯑꯃꯨꯛ ꯂꯣꯜꯂꯝꯃꯗꯤ ꯀꯃꯥꯏꯅ ꯇꯧꯗꯣꯏꯅꯣ ꯒꯥꯔꯤ ꯃꯅꯨꯡꯁꯤꯗ ꯄꯣꯠꯁꯦ ꯑꯗꯨꯝ ꯍꯥꯞꯄꯒ ꯊꯝꯃꯗꯤ ꯌꯥꯔꯣꯏꯗꯣꯏ ꯇꯧꯔꯤꯁꯤꯕꯨ ꯇꯥꯅꯤꯃꯥꯏ ꯉꯔꯥꯡꯗꯤ ꯀꯩꯗꯧꯔꯦ ꯂꯥꯛꯇ꯭ꯔꯗꯤ ꯅꯪꯅ ꯂꯥꯛꯇꯗꯅꯅꯦ ꯉꯔꯥꯡꯗꯤ ꯍꯤꯗꯥꯛ ꯑꯃꯇ ꯌꯣꯜꯍꯧꯗ꯭ꯔꯦ ꯑꯩ ꯂꯥꯛꯑꯃꯤꯅ ꯑꯩꯅ ꯂꯥꯛꯄ ꯃꯇꯝꯗꯗꯤ ꯅꯪꯒꯤ ꯄꯣꯠꯐꯝꯗꯣ ꯊꯣꯡ ꯂꯣꯜꯂꯒ ꯂꯩꯔꯝꯃꯦ ꯀꯗꯥꯏꯗ ꯂꯩꯒꯦꯅ ꯀꯣꯏꯊꯤ ꯊꯤꯕꯗꯩ ꯕꯖꯥꯔꯒ ꯄꯨꯡꯁꯥꯠ ꯁꯥꯠꯂꯕꯅꯦ ꯌꯥꯝꯅ ꯃꯆꯤꯟ ꯊꯤꯔꯤꯅꯣꯅꯦ ꯇꯥꯅꯤꯃꯥꯏ ꯅꯨꯡꯁꯤꯕ ꯁꯤꯁ ꯑꯗꯨꯗꯤꯅꯦ ꯁꯦꯜ ꯊꯧꯕ ꯆꯠꯂꯨꯕ ꯑꯁ ꯁꯦ ꯋꯥꯔꯦꯝ ꯉꯥꯡꯗꯨꯅ ꯂꯩꯔꯅꯣ ꯇꯥꯅꯤꯃꯥꯏ ꯅꯨꯡꯁꯤꯕ 이름은 맞다고 레이비 낭나네 따니마이 뭉치바나 거우버지 윰들레 허리바나난 마두나네 같이 바워 거우 총따따디 하지니 라저러수 빠샤 빠르수 빠따라버수 루피니보 하이디 핵다 코이니에 코이디 하이마 와타시디야 아셈버니 아이나 하이세 까까까런데 아이가 시기네 아유기 유글라섬 탁탁지 가다 유글라섬 타이고 아이 콜라간 거 이런 거 계세 호이 호이 따니마이 세 따니마이 그래 시 약시 페이해 아야 탑이 닥터로 그럼 히닥도 아스 따니마이는 nga랑디 히닥 뿌럭다다네 니고다기 러러가네 뿌럭 히닥니 까이lâm 히닥노 보시고 오 와이리기니 와이리기 깍싱 와이리기 오아 깍싱 맞다기도 어렵거니 아우 마니 따니마이 아예 시브니 페이해 카나고지 호로 나오해 아유 허리했네 아이 하려가 봐 샤들로 그러게 난 버스 탐험 먹겠고 호이 호이 따니마이 파래 잘래 네 호이 따니마이 파래 바지 자 시들 레제레 바지 가다이 ngài khôn hay 바지 이 슈기 파우디 거리 따버게네
ꯄꯥꯎ ꯐꯥꯎꯅꯕꯗ ꯑꯦꯛꯖꯥꯝ ꯀꯨꯏꯗ꯭ꯔꯦ ꯄꯩꯁꯥ ꯈꯔ ꯊꯥꯔꯛꯑꯣ ꯍꯥꯏꯗꯨꯅ ꯔꯣꯕꯤꯟꯗ꯭ꯔꯣꯗ ꯄꯩꯁꯥ ꯊꯥꯍꯜꯂꯨꯕꯅꯦ ꯕꯥꯖꯤ ꯐꯔꯦ ꯐꯔꯦ ꯑꯦꯛꯖꯥꯝ ꯂꯣꯏꯗꯨꯅ ꯊꯣꯛꯂꯛꯂꯕꯗꯤ ꯏꯁꯨꯒꯤ ꯃꯁꯛ ꯎꯕ ꯐꯪꯂꯒꯅꯤꯗꯅ ꯉꯥꯏꯈꯣꯟ ꯍꯩ ꯅꯕ ꯀꯤꯁꯣꯔꯒꯤ ꯇꯣꯂꯣꯞꯀꯗꯨꯅꯗꯤ ꯀꯝꯗꯧꯔꯤꯕ ꯕꯥꯖꯤ ꯃꯥꯒꯤ ꯇꯣꯂꯣꯞꯀꯤ ꯑꯄꯨꯟꯕ ꯁꯤꯟꯐꯝꯗꯤ ꯎꯈꯤꯗꯕ ꯀꯨꯏꯔꯦ ꯄꯥꯟ ꯗꯨꯀꯥꯟꯂꯣꯝꯗ ꯂꯣꯏꯅ ꯄꯤꯈ꯭ꯔ ꯃꯥꯜꯂꯦ ꯌꯨꯝ ꯑꯃꯁꯨ ꯁꯥꯒꯅꯤ ꯍꯥꯏꯅꯁꯨ ꯇꯥꯏꯌꯦ ꯕꯥꯖꯤ ꯄꯥꯟ ꯗꯨꯀꯥꯟ ꯐꯝꯕꯤ ꯑꯐꯥꯎꯕꯤ ꯑꯗꯨꯒꯤ ꯃꯅꯥꯛꯇ ꯂꯨꯞꯇꯨꯅ ꯂꯩꯈ꯭ꯔꯕꯅꯤꯅꯦꯀꯣ 이때마 이때마 바보 이때마 이때마 따보는 거랑들이 할락때부터 하이너비 펌도 레오래 마나 동리 스쿠터도 이때마기 사나를 바까리 레이키브랬더라 아이 혹시 막 가리도 넣을게 바보 이때마 있잖아 ꯉꯥꯏꯈꯣꯟ ꯍꯩ ꯔꯣꯕꯤꯟꯗ꯭ꯔꯣ ꯉꯥꯏꯈꯣꯅꯦ ꯑꯗꯨꯝꯅ ꯇꯧꯕ ꯃꯤꯒꯤ ꯃꯃꯥꯡꯗ ꯐꯖꯕ ꯅꯠꯇꯦꯅꯦ ꯉꯥꯏꯈꯣ ꯍꯥꯏꯕꯅꯤꯅꯦ ꯂꯥꯛꯅꯤꯡꯕ ꯃꯇꯝꯗ ꯂꯥꯛꯆꯅꯤ ꯏꯅꯥꯎꯁꯤꯗꯤ ꯆꯠꯂꯨꯔꯣꯗ ꯀꯅꯥ ꯀꯅꯥꯅꯣ ꯆꯪꯉꯛꯏꯕꯁꯤꯅ 마마 ꯑꯩꯈꯣꯏ ꯂꯥꯛꯑꯦ 마마 마마 ꯑꯩꯈꯣꯏ ꯂꯥꯛꯆꯔꯤꯌꯦ 이붕어 니마이 이비에마 다발레이 짱아오 짱아오 마마 하이 하이 비다 시다 파무 야리다 마마 마마네 이몽다 가이 학 짱루게 나 거의 와리 샤나라무고 ꯍꯣꯏ 마마 ꯍꯣꯏ ꯍꯣꯏ 마마 ꯑꯦ ꯔꯣꯕꯤꯟꯗ꯭ꯔꯣ ꯂꯩꯕꯥꯛ ꯂꯩ ꯇꯥꯗ ꯄꯥꯎ ꯑꯃ ꯇꯥꯏꯌꯦ ꯆꯨꯝꯕꯔꯅꯦ ꯑꯗꯨ ꯍꯪꯉꯦ ꯆꯪꯉꯛꯏꯅꯤꯅꯦ ꯑꯌꯥ ꯀꯔꯤ ꯄꯥꯎꯅꯣ ꯇꯥꯗ ꯅꯕꯨꯀꯦ ꯁꯣꯔꯗꯨꯕꯨ ꯍꯥꯏꯅꯕꯤ ꯄꯥꯟ ꯗꯨꯀꯥꯟꯗꯨꯗ ꯈꯣꯏ ꯃꯍꯨꯝ ꯁꯥꯕꯗꯧꯅ ꯂꯩꯔꯦ ꯈꯣꯏ ꯂꯣꯛꯄ ꯌꯥꯔꯅꯦ ꯇꯥꯔꯤꯁꯤꯕꯨ ꯆꯨꯝꯕꯔꯅꯦ ꯅꯣꯏꯕꯣ ꯆꯨꯝꯃꯤ 따니마 ꯌꯥꯝ ꯆꯨꯝꯂꯕ ꯋꯥꯐꯝꯅꯤ ꯑꯣ ꯑꯗꯨꯅ ꯑꯣꯏꯕ ꯇꯥꯔꯦꯗꯅ ꯏꯆꯜ ꯂꯩꯕꯥꯛ ꯂꯩꯒꯤ ꯃꯥꯏꯊꯣꯡꯗ ꯑꯃꯨꯕ ꯃꯍꯤꯡ ꯀꯥꯔꯤꯕꯁꯤꯗꯤ ꯑꯩꯁꯨꯅꯦ ꯃꯗꯨꯒꯤ ꯄꯥꯟ ꯗꯨꯀꯥꯟꯗꯨꯗꯅꯦ ꯂꯨꯞꯇꯨꯅ ꯄꯨꯔꯥ ꯂꯩꯗꯣꯏ ꯇꯧꯔꯝꯃꯕꯅꯤ ꯅꯪꯒꯤ ꯅꯇꯩꯃꯁꯤꯅ ꯊꯋꯥꯏ ꯃꯤ ꯀꯧꯊꯣꯛꯄꯗꯒꯤ ꯑꯩꯁꯦ ꯃꯗꯨꯗꯤ ꯂꯥꯞꯊꯣꯔꯛꯏꯕꯅꯤꯀꯣ ꯃꯁꯥ ꯋꯥꯈꯜ ꯇꯥꯔꯒꯅꯦ ꯅꯣꯡꯃ ꯐꯖꯅ ꯍꯜꯂꯛꯈꯤꯅꯤ ꯃꯗꯨ ꯃꯇꯝꯗꯅꯦ ꯑꯩꯈꯣꯏ ꯅꯦꯅꯥ ꯇꯥꯅ ꯂꯩꯃꯤꯟꯅꯔꯒ ꯂꯣꯏꯔꯦ ꯀꯩꯝꯇ ꯈꯜꯂꯨꯔꯅꯨ ꯁꯦ ꯑꯇꯩ ꯂꯥꯏꯔꯤ ꯅꯣꯏꯒꯤ ꯅꯆꯥ ꯅꯨꯄꯥꯗꯨꯕꯨ ꯁꯨꯇꯤꯒ ꯊꯥꯔꯕ꯭ꯔꯥ ꯊꯣꯛꯇꯕ ꯑꯝꯇ ꯇꯧꯗ꯭ꯔꯕꯣ ꯍꯟꯗꯛ ꯊꯣꯛꯂꯛꯀꯅꯤ ꯍꯥꯏꯔꯦ ꯇꯥꯗ ꯂꯩꯕꯥꯛ ꯂꯩ ꯏꯆꯥ ꯃꯣꯔꯥꯝꯕ ꯍꯜꯂꯛꯀꯅꯤ ꯄꯥꯎ ꯇꯥꯕꯗ ꯏꯆꯦꯁꯨ ꯅꯨꯡꯉꯥꯏꯔꯦ ꯂꯩꯕꯥꯛ ꯂꯩ ꯑꯗꯨꯕꯨ ꯅꯕꯀꯦꯁꯣꯔꯗꯨꯕꯨ ꯃꯥꯒꯤ ꯄꯥꯟ ꯗꯨꯀꯥꯟ ꯐꯝꯕꯤ ꯑꯗꯨꯗ ꯖꯥ ꯇꯥꯗꯨꯅ ꯂꯩꯔꯤꯕꯁꯤꯅ ꯀꯝꯗꯧꯔꯤꯕꯖꯥꯠꯅꯣ ꯃꯁꯤꯅ ꯑꯗꯨꯅꯤ 이때마 ꯑꯉꯥꯡ ꯑꯣꯏꯔꯤꯉꯩꯗ ꯂꯥꯏꯔꯤꯛ ꯐꯩ ꯃꯔꯝ ꯃꯣꯛꯏ ꯍꯥꯏꯅꯔꯝꯕꯗꯣ ꯍꯧꯖꯤꯛꯇꯤ ꯃꯥ ꯎꯕꯗ ꯍꯪꯒꯣꯏꯔꯦ ꯇꯨꯀꯠꯆꯅꯔꯦ ꯑꯗꯨꯒ 이때마 ꯑꯉꯥꯡ ꯑꯣꯏꯔꯤꯉꯩꯗ ꯃꯊꯣꯡ ꯆꯥꯔꯛꯇꯕ ꯂꯥꯏꯔꯤꯛ ꯍꯩꯔꯛꯇꯕ ꯑꯩꯈꯣꯏꯒꯨꯝꯕ ꯉꯥꯎꯁꯟꯅꯔꯛꯄꯁꯤ나 ꯇꯨꯡꯗ ꯐꯕ ꯑꯣꯏꯔꯛꯄꯅꯤ 이때마 ꯍꯣ ꯃꯔꯝ ꯃꯣꯛꯀꯗꯕꯅꯦ ꯐꯩꯌꯦ ꯐꯩꯌꯦ ꯑꯗꯨꯕꯨ ꯑꯩꯅ ꯉꯛꯂꯤꯕꯗꯤ ꯒꯨꯂꯤ ꯌꯣꯟꯕꯤ ꯅꯝꯕꯔ 4 ꯂꯂꯣꯟꯕꯤ ꯃꯤꯌꯥꯝꯅ ꯃꯁꯛ ꯈꯪꯅꯗꯨꯅ ꯂꯩꯔꯕꯤ ꯅꯨꯄꯤ ꯑꯗꯨ ꯅꯠꯇ꯭ꯔꯕꯗꯤ ꯃꯥ ꯂꯩꯇ꯭ꯔꯕ ꯖꯥꯠꯂꯥ ꯍꯥꯏꯕ ꯃꯥ ꯂꯩꯇ꯭ꯔꯕ ꯖꯥꯠꯂꯥ ꯍꯥꯏꯕ ꯃꯥꯅꯦ ꯑꯩꯒꯤ ꯏꯆꯥ ꯏꯅꯥꯎ ꯑꯣꯏꯔꯝꯗꯕꯒꯤ ꯐꯕꯋꯥꯅꯤ ꯑꯩꯒꯤ ꯏꯆꯥ ꯏꯅꯥꯎꯒ ꯑꯣꯏꯔꯝꯂꯕꯗꯤ ꯃꯥꯅꯦ ꯊꯥꯕ ꯂꯩꯇꯦ ꯈꯪꯍꯜꯂꯝꯒꯗꯕꯅꯤ ꯏꯆꯦ ꯑꯩꯗꯤ ꯃꯗꯨꯒꯤ ꯊꯧꯅꯥꯁꯨ ꯂꯩꯖꯗꯦ ꯑꯗꯨ ꯏꯆꯦ ꯏꯔꯥꯏꯕꯛꯀꯤꯅꯤ ꯈꯟꯅ ꯑꯗꯨꯝ ꯑꯣꯞꯆꯥꯡꯗꯅ ꯂꯦꯟꯖꯔꯕꯅꯤ ꯏꯆꯦ ꯍꯣꯏ ꯕꯦꯝꯃ ꯀꯔꯤꯗꯧꯕꯒꯤ ꯑꯣꯝꯆꯥꯡꯅꯅ ꯂꯦꯟꯒꯗꯧꯔꯤꯕꯅꯣ ꯉꯥꯡꯅꯒꯗꯕꯅꯤ ꯁꯪꯅꯒꯗꯕꯅꯤ ꯈꯟꯅꯒꯗꯕꯅꯤ ꯍꯥꯏꯅꯒꯗꯕꯅꯤ 이비마 나 신가 빨로 나 신가도 빨로 거나 ꯍꯦ ꯅꯨꯄꯤ ꯑꯇꯣꯝꯕꯤꯒꯤ ꯃꯌꯥ ꯑꯣꯟꯊꯣꯛꯅꯁꯨ ꯀꯟꯈ꯭ꯔꯦꯗꯀꯣ ꯏꯆꯥ ꯏꯁꯨꯁꯤꯡꯗꯒ ꯃꯁꯤꯝꯇꯪꯗꯤ ꯇꯧꯗꯅꯕ ꯐꯛꯂꯥꯡꯗ ꯏꯔꯒ ꯊꯦꯠꯂꯝꯂꯒꯦ ꯈꯜꯂꯤꯃꯤꯅꯦ ꯑꯩꯗꯤ ꯍꯧꯖꯤꯛꯀꯥꯟꯒꯤ ꯂꯩꯔꯤꯕ ꯅꯤꯁꯥꯕꯟ CSO ꯃꯌꯥꯝꯁꯤꯡꯁꯤꯅ ꯅꯤꯁꯥꯕꯨ ꯊꯤꯡꯅꯕꯗꯤ ꯍꯣꯠꯅꯩ ꯑꯗꯨꯒ ꯅꯨꯄꯤ ꯂꯣꯟꯕꯁꯤꯕꯨ ꯊꯤꯡꯅꯕ ꯍꯣꯠꯅꯗ꯭ꯔꯤꯕ ꯀꯔꯤꯒꯤꯅꯣ ꯍꯥꯏꯕ ꯔꯣꯕꯤꯟꯗ꯭ꯔꯣ ꯌꯦꯡꯉꯨꯅꯦ ꯑꯆꯧ ꯑꯁꯥꯡ ꯃꯟꯇ꯭ꯔꯤ ꯐꯥꯗꯤ ꯃꯌꯥꯝꯁꯤꯡꯁꯤꯅ ꯑꯔꯣꯜ ꯑꯊꯨꯞꯀꯤ ꯅꯨꯄꯤ ꯃꯌꯥꯝ ꯑꯃ ꯊꯝꯃꯤ ꯃꯁꯤꯝꯇꯒ ꯊꯤꯡꯉꯗꯤ ꯐꯔꯣꯏꯗ꯭ꯔꯥ ꯍꯥꯏꯕ 따니마이 낭시 라이릭 하이티 하이베이 왔더니 꼭디 어각 링부자니해 ꯑꯩ ꯀꯣꯛꯁꯦ ꯁ꯭ꯋꯥꯏꯒꯤ ꯀꯣꯛ ꯅꯠꯇꯦ ꯀꯥꯂꯤꯐꯣꯔꯅꯤꯌꯥꯒꯤ ꯀꯣꯛꯅꯤ ꯅꯇꯩ ꯃꯁꯤ ꯂꯧꯗꯅ ꯑꯩꯁꯦ ꯃꯥꯡꯉꯤꯃꯤꯅꯦ ꯏꯕꯨꯡꯉꯣ ꯍꯩ ꯅꯪꯁꯨꯅꯦ ꯅꯌꯥꯝꯕꯒꯤ ꯃꯇꯧ ꯇꯝꯃꯛꯀꯅꯨꯀꯣ 이비마 ꯑꯩꯈꯣꯏ ꯃꯈꯥ ꯊꯪꯕꯒꯤ ꯂꯨꯍꯣꯡꯕꯁꯤꯗ ꯄꯣꯌꯦꯡꯒꯤ ꯋꯥꯔꯤ ꯁꯥꯒꯦ ꯍꯥꯏꯅ ꯂꯥꯛꯄꯅꯤ ꯑꯗꯨꯗꯤ ꯑꯩꯈꯣꯏ ꯑꯃꯨꯛ ꯌꯧꯔꯒꯦꯀꯣ ꯐꯅꯤ ꯇꯥꯗ ꯐꯔꯦ ꯍꯦ ꯆꯠꯁꯂꯥ 따다 아이 뒤독자게 ꯑꯗꯨꯗꯤ ꯂꯩꯕꯥꯛ ꯂꯩ ꯑꯩꯈꯣꯏꯁꯨ ꯑꯃꯨꯛ ꯌꯧꯔꯒꯦꯀꯣ 하이 하이 나 코이부 따브런 하이 아이기 아노 까도 우브런 하이 라이 라이 바지 아이 비제라기 바지 이마 너도 이마 까나눈 하이 바지
ꯑꯩꯈꯣꯏ ꯏꯕꯨꯡꯉꯣꯅꯦ ꯑꯩꯈꯣꯏ ꯃꯣꯔꯥꯃꯅꯦ ꯕꯥꯖꯤ 이마 이슈 라에 해봐. 야, ꯉꯥꯏꯈꯣ ꯏꯕꯨꯡꯉꯣ ꯉꯥꯏꯈꯣ ꯃꯩ ꯑꯣꯈꯤꯒꯦ ꯉꯥꯏꯈꯣ ꯃꯤ ꯍꯣꯏ ꯃꯥ 이슈 라에다나. 이슈 라에다나. ꯗꯣꯗꯣ ꯈꯨꯔꯨꯝꯖꯔꯤ ꯗꯣꯗꯣ 하우갈로. 누아이레다 이슈 락바. 낭기 파리카디 감독이. ꯄꯩꯈꯥ ꯌꯥꯝ ꯅꯨꯡꯉꯥꯏꯈꯤꯌꯦ ꯗꯣꯗꯣ 누아이가니 이슈 이 파리카 누아이범 토이. 하이. 이슈 이붕어. 너네 아스와이 파우거든네 나 학등 미우 나가다바 레이고 레이라무 너로 돌아가니 레이라무고 ꯍꯣꯏ ꯗꯣꯗꯣ ꯏꯕꯨꯡꯉꯣ ꯁꯦ ꯂꯝꯈꯩꯗꯒꯤ ꯂꯥꯛꯄꯅꯤ ꯅꯁꯥꯗꯣ ꯇꯦꯛꯈꯠꯅꯕ ꯏꯔꯨꯖ ꯃꯥꯏꯊꯖꯅꯕ ꯇꯧꯔꯁꯤꯁꯦ ꯑꯗꯣ ꯏꯃꯥ ꯂꯨꯄꯥ 500 ꯈꯛꯇ ꯄꯤꯌꯣꯕ ꯀꯩꯅꯣ ꯂꯥꯛꯄꯗ ꯉꯥꯏꯔꯤ ꯀꯗꯥꯏꯗ ꯑꯃꯨꯛ ꯆꯠꯀꯗꯧꯔꯤꯅꯣ ꯑꯩ ꯔꯣꯃꯦꯁ ꯍꯣꯏꯐꯥꯎꯗ ꯐꯠ ꯆꯠꯂꯨꯒꯦꯕ ꯀꯨꯏꯔꯛꯑꯣꯏ ꯐꯠ ꯍꯜꯂꯛꯇꯣꯏꯅꯦꯕ ꯁꯦ 500 ꯈꯛꯇ ꯄꯤꯌꯣꯕ ꯏꯃꯥ ꯀꯩꯅꯣ ꯏꯆꯦ ꯍꯥꯏꯁꯤꯕꯣ ꯐꯔꯦ ꯑꯗꯨ ꯂꯩꯔꯝꯃꯨꯀꯣ ꯑꯩ ꯄꯩꯁꯥ ꯂꯧꯊꯣꯛꯈꯤꯒꯦ ꯔꯣꯃꯦꯁ ꯍꯣꯏꯗ ꯆꯠꯂꯕ ꯑꯗꯨꯒ ꯑꯩꯒꯤ ꯗꯤꯄꯥꯒꯤ ꯃꯅꯥꯛꯇ ꯑꯃꯨꯛ ꯆꯠꯂꯨꯔꯕ ꯗꯤꯄꯥꯒꯤ ꯃꯅꯥꯛꯇ ꯆꯠꯄꯗꯗꯤ ꯃꯔꯨ ꯑꯃꯅꯤꯅ ꯀꯥꯟꯅꯔꯣꯏ ꯀꯥꯞꯄꯤꯗꯣ ꯍꯦꯛꯇ ꯇꯧꯁꯜꯂꯕ ꯂꯨꯄꯥ 500ꯁꯦ ꯂꯩꯔꯕꯗꯤ ꯉꯁꯤꯒꯤꯗꯤ ꯀꯣꯟꯅꯔꯅꯤ ꯖꯔꯅꯤ ꯂꯥꯛꯄꯒꯤ ꯏꯁꯥꯁꯤ 이와 와ꯕꯅꯦ ꯃꯔꯨꯁꯤ ꯑꯝꯇꯪ ꯂꯪꯖꯜꯂꯗꯤ 이봉아! 이마 세 पैसा 세 헤헤헤 탱락하누고 ꯍꯣꯏ ꯏꯃꯥ 나보나 세세 아이 부실람라게 얌 태우고 야 되고 ꯍꯣꯏ ꯏꯃꯥ ꯃꯁꯤ ꯅꯨꯄꯤꯁꯤ ꯀꯔꯥꯏ ꯆꯠꯈ꯭ꯔꯤꯕꯖꯥꯠꯅꯣ ꯃꯥꯒꯤ ꯄꯣꯛꯐꯝꯁꯨ ꯐꯝꯃꯝꯗꯦ ꯑꯗꯨꯒ ꯌꯨꯝꯁꯨ ꯁꯣ ꯂꯣꯟꯁꯤꯜꯂꯝꯃꯒ ꯀꯔꯥꯏ ꯆꯠꯈ꯭ꯔꯤꯕꯖꯥꯠꯅꯣꯕ ꯍꯩꯁ ꯑꯩ ꯃꯊꯥꯁꯦ ꯑꯣꯟꯊꯣꯛꯅ ꯁꯥꯒꯗꯧꯔꯤꯗ ꯍꯩꯃ ꯀꯔꯤꯒꯤꯅꯣ ꯑꯗꯨꯛ ꯃꯨꯟꯅ ꯌꯦꯡꯕꯤꯔꯤꯕꯗꯨꯕꯣ ꯑꯩꯕꯨ ꯁꯛ ꯈꯪꯕꯤꯗ꯭ꯔꯕꯣ ꯍꯩ ꯇꯨꯃꯤꯟ ꯅꯪ ꯀꯔꯥꯏ ꯆꯠꯂꯦ ꯅꯪ ꯀꯔꯥꯏ ꯆꯠꯂꯨꯒꯦ ꯈꯣꯡ ꯐꯥꯎꯕ ꯊꯥꯡꯖꯤꯜꯂꯛꯇ꯭ꯔꯤ ꯀꯔꯤꯅꯣ ꯍꯣ ꯀꯨꯏꯅ ꯎꯅꯔꯨꯗ꯭ꯔꯕ ꯃꯔꯨꯞ ꯃꯄꯥꯡ ꯍꯥꯏꯕꯁꯦ ꯄꯥꯛ ꯍꯦꯛ ꯀꯥꯎꯅꯕ ꯌꯥꯕ ꯅꯠꯇꯦꯗꯣ ꯃꯇꯝ ꯀꯨꯏꯅ ꯃꯆꯥ ꯌꯥꯎꯖꯗ꯭ꯔꯕꯒꯤ ꯇꯨꯡꯗ ꯍꯟꯗꯛꯇ ꯃꯆꯥ ꯅꯤꯄꯥ ꯑꯃ ꯐꯪꯖꯔꯦ ꯃꯥꯒꯤꯅꯦ ꯁꯣꯁꯇꯤ ꯄꯨꯖꯥ ꯆꯠꯂꯨꯕ ꯑꯩꯗꯤꯅꯦ ꯆꯥꯛꯀ ꯂꯣꯏꯅ ꯆꯥꯊꯣꯔꯛꯂꯦ ꯀꯩꯅꯣ ꯁꯤꯗꯤ ꯅꯝꯕꯔ 4ꯅꯤꯅꯦ ꯑꯣ ꯃꯥꯅ ꯉꯥꯡꯉꯩ ꯁ꯭ꯋꯥꯏ ꯃꯥꯡꯉꯤꯁꯤꯗꯤ ꯃꯁꯤꯒꯤ ꯑꯣꯏꯔꯦ ꯈꯪꯒꯅꯤ ꯀꯗꯥꯏꯗ ꯇꯥꯍꯧꯔꯕꯖꯥꯠꯅꯣ ꯕꯦꯛꯇꯁꯨ ꯌꯥꯎꯗꯦ ꯐꯤꯁꯤꯗꯁꯨ ꯑꯝꯇ ꯌꯥꯎꯗꯦ ꯑꯩꯕꯨ ꯀꯗꯥꯏꯗ ꯊꯅꯝꯃꯕꯖꯥꯠꯅꯣ ꯑꯩ ꯅꯪꯅ ꯊꯤꯔꯤꯗꯨ ꯀꯩꯅꯣ ꯅꯪꯅ ꯊꯤꯔꯤꯕꯗꯨꯕꯨ ꯀꯩꯅꯣꯕ ꯀꯩꯁꯨ ꯅꯠꯇꯦ ꯉꯥꯏꯈꯣ ꯑꯩ ꯋꯥ ꯍꯪꯒꯦ ꯉꯔꯥꯡ ꯃꯣꯔꯦꯗꯒꯤ ꯅꯨꯄꯥ ꯑꯃ ꯂꯥꯛꯑꯝꯃꯤꯕꯗꯨ ꯀꯩꯗꯧꯕ ꯂꯥꯛꯑꯝꯃꯤꯕꯅꯣ ꯀꯩꯗꯧꯕ ꯂꯥꯛꯑꯝꯃꯤꯅꯣ ꯗꯨꯀꯥꯟꯒꯤ ꯄꯣꯠ ꯆꯩ ꯈꯔ ꯄꯤꯕ ꯂꯥꯛꯑꯝꯕꯅꯦ ꯀꯩꯗꯧꯔꯒꯦ ꯑꯗꯨꯕꯣ ꯑꯗꯨꯒ ꯀꯔꯤꯒꯤꯅꯣ ꯆꯨꯔꯆꯥꯟꯄꯨꯔꯗꯒꯤ ꯅꯨꯄꯤ ꯑꯃ ꯂꯥꯛꯑꯝꯃꯤꯗꯨꯅ ꯀꯔꯤꯒꯤꯅꯣ ꯍꯥꯏꯕꯅꯦ ꯀꯔꯤꯒꯤꯅꯣ ꯉꯁꯤ ꯇꯥꯃꯣꯅ ꯑꯩꯉꯣꯟꯗ ꯑꯁꯨꯛ ꯌꯥꯝꯅ ꯇꯛꯈꯠꯄꯤꯔꯛꯏꯕꯁꯤꯕꯣ ꯅꯪꯅ ꯊꯤꯔꯤꯕ ꯄꯣꯠꯁꯛ ꯑꯗꯨ ꯁꯤ ꯅꯠꯇ꯭ꯔꯥ ꯃꯥꯅꯦ ꯇꯨꯃꯤꯟ ꯅꯪꯕꯨ ꯅꯨꯡꯁꯤꯔꯨꯕ ꯅꯪꯕꯨ ꯊꯥꯖꯔꯨꯕꯗꯒꯤ ꯑꯩꯒꯤ ꯂꯩꯖꯔꯝꯕ ꯏꯔꯦꯟꯊꯨꯝ ꯄꯨꯝꯅꯃꯛ ꯃꯥꯡꯍꯟꯕꯇ ꯅꯠꯇꯅ ꯑꯩꯕꯨꯁꯨ ꯂꯩꯈꯥ ꯇꯥꯍꯜꯂꯦꯗꯅ ꯊꯥꯖꯒꯤ ꯃꯥꯏꯊꯣꯡꯗ ꯃꯍꯤꯡ ꯀꯥꯕꯗꯤ ꯔꯥꯁꯤ ꯂꯩ ꯃꯒꯨꯟ ꯂꯩ ꯍꯥꯏꯅꯕꯅꯤ ꯑꯗꯨꯕꯨ ꯃꯤꯑꯣꯏꯕꯒꯤ ꯃꯥꯏꯊꯣꯡꯗ ꯃꯍꯤꯡ ꯀꯥꯕꯗꯤ ꯂꯝꯆꯠ ꯅꯥꯏꯗꯕꯤ ꯑꯣꯛꯇꯕꯤꯅꯤ ꯍꯥꯏꯅꯕꯅꯤ ꯑꯩ ꯅꯪꯒꯤꯗꯃꯛ ꯈꯟꯕꯗ ꯌꯥꯝꯅ ꯋꯥꯏ ꯁꯦ ꯅꯪꯒꯤ ꯄꯣꯠ 아하하요 난 각대로 누빠봐 ꯂꯩꯄꯥꯛ ꯂꯩ ꯅꯈꯣꯏꯕꯨ ꯂꯩꯇꯕ꯭ꯔꯟ ꯍꯩ ꯂꯩꯌꯦ 바지 바지 그리노 바지는 뿌리 ꯃꯌꯥꯝꯁꯤꯅ ꯌꯦꯟꯁꯥꯡ ꯅꯥꯄꯤ ꯑꯇꯦꯛ ꯑꯅꯧ ꯈꯔ ꯁꯨꯝ ꯌꯦꯡꯂꯛꯄꯅꯤ ꯏꯃꯥꯟꯅꯕꯁꯤꯡꯁꯨ ꯂꯝꯕꯤꯗ ꯉꯥꯏꯍꯧꯔꯤ ꯀꯔꯤꯅꯣ ꯅꯪꯅ ꯑꯉꯥꯡ ꯑꯅꯥꯕꯒꯤ ꯃꯅꯥꯛꯇꯒꯤ ꯆꯠꯊꯣꯛꯀꯅꯨ ꯍꯥꯏꯔꯒ ꯊꯣꯛꯂꯛꯂꯤꯕꯁꯤꯅ ꯀꯗꯥꯏ ꯆꯠꯀꯗꯧꯔꯤꯕꯅꯣ ꯍꯩ ꯀꯩꯁꯨ ꯆꯠꯂꯣꯏ 바지
ꯈꯪꯗ꯭ꯔꯦꯗ ꯕꯥꯖꯤ 이봉옥이 머옹 어떠시 짜바 탁바수 야디 마사 머우 뿜바 찌이다 하이드네 마부 뽀타나바 하이드네 파나 칸나 호나바네 바지 아이 그슈 잘로이 이싱 바테 남땅 쇼게 떠바 아이 라브나 셋크가누고 이슈 셰노고 이슈기 마삭세 엥 문웅아이티엔 헤이 이슈 셰노고 아 아이슈 구락로이고 아 잘래 호이 바지 이슈 셰노고 호이 바지 수쿠비라누고 이봉아 이봉아 이마 꾸이로이 약더니 시대네 이싱 바테 남땅 쇼게 낭 레르모고 뽀타르모고 에이 뭐하래 마 부부 바지 로빈아 뭐라 이런 때우리 이마기 뭐 뭐란바 깨돌아게 힘이 뭐란바 이마기 뭐라바지 깨돌아게 해주세 깨돌아게 미 뭐란바 이마기 뭐란바 이마기 닌테 난 진짜 기바야로 이마기 닌테 난 이마기 타와이네 이마기 뭐란바 이마기 뭐란바 낭디 아욕기 거라고 누미당기 타주고 미행자리만이네 이마나 믿기만이네 이마기 피지길렀네 이마기 무어 뭐란바 뭐란바 이마기 뭐란바 이때만 깨돌이 이때만 바보 이때만 생각 없다고 그래 바보 이때만 생각 없다고 그래 에이쇼 아시오이레꼬 본시 하이바도 아시오이레꼬 사히 나우리바 본시기 야와 아나 강자들이바 이슈와도부나 아이방 마포 낭나 라우신 비크레 아쇼원바 본시기 맘이 삼락라바 이부나 힝누나 담비라메 이슈기 피로이 낭나바 이슈기 닝싱 포라 아마땅 샤게 칸바니 가나 아마따나 타우와 사다바니 네세 아이 로빈드로 나 코이부 따브란 하이 करी हाइगे बाबू 나 तैमगी डॉक्टर न करी हाइरी डॉक्टर ना कशु तो रो हाइ बाबू बाबू इतै मसे ngaraang dagi mirol ngangna ba khara yare babu यामना फरे अदुदी ताइबंग मपु माना सानबिरबनिदो अदो अइना हाइबा वाफम अदुदी नखोइ खनरबरा हा मामा कोई लाइए मामा अखोइ लासरी इबुंगोनि माइ होय थाबलै चंगौ मामा ग रोबिन्द्रगा करी खनरमिबनो तोरिसिबो करी सुनतेदा इशुगी फिरोइ नक्सलकपसिदा इशुगी मंफमदा निंसिंग पुरा अमतंग सासिरा हाइदुना खनरमलिबनिने ए मामा मदुदी याम फब थबकनिने साबिगदबनी अदुनदी नखोइना सुअदुमना हाइरबदी मप्पा
naba kishorga ta naba su chumgadran hai ꯑꯩꯈꯣꯏ ꯇꯥꯃꯣꯒꯤ ꯋꯥ ꯄꯟꯕꯤꯔꯛꯀꯅꯨ ꯑꯩꯈꯣꯏ ꯇꯥꯃꯣꯕꯨ ꯇꯥꯃꯣꯔꯣ ꯃꯣꯔꯥꯝꯕꯒꯤ ꯁꯣꯔꯥꯠ ꯍꯦꯛ ꯂꯣꯏꯈꯤꯕꯗꯒꯤ ꯉꯁꯤ ꯐꯥꯎ ꯌꯨꯝꯗ ꯍꯜꯂꯛꯈ꯭ꯔꯕ꯭ꯔꯥ ꯏꯇꯩꯃꯅ ꯉꯥꯎꯗꯨꯅ ꯅꯥꯗꯨꯅ ꯂꯩꯔꯕꯗ ꯃꯥꯅ ꯍꯟꯅ ꯌꯦꯡꯕꯤꯔꯛꯈ꯭ꯔꯕ꯭ꯔꯥ ꯄꯥꯕꯨꯡ fare tolo isugi kumon piro isu yaurak ledana madu phawba khangdraba mapa madine yaudra sanu yauningaga yaura sanu yauningdare to sanu kananun hai ada poyo mamaga pairaduna makok maru isau sauna changa ibasibo kananun hai robindro नबकिशोर माली मामा नबकिशोर माली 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 नबकिशोर मानी मानी नबकिशोर ने ꯑꯩꯈꯣꯏ ꯇꯥꯃꯣꯅꯤ ꯄꯥꯕꯨꯡ ꯑꯩ ꯃꯁꯛ ꯌꯦꯡꯅꯤꯡꯒꯦ ꯑꯩ ꯆꯪꯂꯒꯦ ꯄꯥꯕꯨꯡ ꯄꯥꯕꯨꯡ ꯅꯆꯥ ꯈꯨꯔꯨꯝꯖꯔꯤ ꯄꯥꯕꯨꯡ Nabakishore nangdi mafam asida karigi ꯄꯥꯕꯨꯡ ꯅꯆꯥꯕꯨ ꯑꯃꯨꯛꯇ ꯉꯥꯛꯄꯤꯌꯨ ꯑꯣꯛꯇ꯭ꯔꯕ ꯅꯆꯥꯅ ꯄꯥꯕꯨꯡ ꯑꯃꯗꯤ ꯏꯃꯨꯡ ꯃꯅꯨꯡ ꯄꯨꯝꯅꯃꯛ ꯊꯥꯗꯣꯛꯇꯨꯅ ꯑꯔꯥꯟꯕ ꯂꯝꯕꯤꯗ ꯆꯠꯂꯨꯔꯕꯅꯤ ꯄꯥꯕꯨꯡ ꯑꯄꯪꯕ ꯅꯆꯥꯅꯤ ꯈꯟꯗꯨꯅ ꯅꯆꯥꯕꯨ ꯑꯃꯨꯛꯇ ꯉꯥꯛꯄꯤꯌꯨꯅꯦ ꯄꯥꯕꯨꯡ ipagi Nabakishore hogano ipagi bungo nahagase ipan ba kok halay hanin hai ipagi bungo ꯄꯥꯕꯨꯡ hogano karigi isana lalu gani hogalo hograwadi hogredana ꯆꯨꯝꯃꯤꯗ ꯂꯥꯏꯑꯣꯏꯈ꯭ꯔꯕ ꯏꯄꯥ ꯏꯄꯨꯁꯤꯡꯅ ꯍꯥꯏꯔꯝꯕꯗꯣ ꯌꯥꯡꯉꯣꯡ ꯏꯜꯂꯨꯕ ꯅꯨꯄꯥꯁꯤꯡꯁꯤꯅ ꯃꯌꯨꯝꯗ ꯍꯜꯂꯛꯄ ꯃꯇꯝꯗ ꯑꯀꯣꯟꯕꯗꯗꯤ ꯆꯟꯗꯣꯜ ꯎꯄꯨ ꯄꯨꯔꯒ ꯅꯝꯕꯣ ꯄꯨꯔꯒ ꯃꯌꯨꯝꯗ ꯍꯜꯂꯛꯑꯦ ꯑꯗꯣ ꯆꯨꯝꯈ꯭ꯔꯦꯗ ꯀꯔꯤꯅꯣ ꯃꯤ ꯏꯀꯥꯏꯅꯤ ꯍꯥꯏꯕ ꯍꯩ ꯃꯇꯥꯡ ꯆꯥꯔꯤꯉꯩꯗ ꯈꯔ ꯍꯥꯏꯍꯧꯗꯧꯕꯅꯤ ꯀꯩꯅꯣꯅꯦ ꯍꯦ ꯅꯕꯀꯦꯁꯣꯔ ꯅꯪ ꯍꯜꯂꯛꯑꯦꯗꯅ ꯍꯣꯏ ꯇꯥꯅꯤꯃꯥ ꯑꯩ ꯍꯟꯖꯔꯛꯂꯦ ꯏꯆꯜ ꯂꯩꯕꯥꯛ ꯂꯩꯁꯦ ꯏꯃꯨꯡꯁꯤ ꯈꯟꯕꯗ ꯋꯥꯖꯔꯕꯅꯤꯅꯦꯍꯦ ꯌꯨꯝꯒꯤ ꯅꯨꯄꯤ ꯑꯉꯥꯡꯕꯨ ꯇꯥꯊꯤ ꯇꯥꯑꯣꯏꯅ ꯇꯧꯕꯁꯦ ꯍꯧꯅꯗꯕ ꯊꯕꯛꯅꯤꯅꯦ ꯍꯧꯖꯤꯛꯇꯤ ꯋꯥꯈꯜ ꯇꯥꯅꯅꯦ ꯄꯨꯛꯆꯦꯜ ꯈꯣꯏꯖꯦꯜ ꯃꯥꯟꯅꯅ ꯌꯨꯝ ꯑꯁꯦ ꯑꯃꯨꯛ ꯄꯥꯟꯃꯤꯟꯅꯅꯕ ꯍꯣꯠꯅꯔꯣꯀꯣ ꯑꯩꯈꯣꯏꯁꯨ ꯆꯠꯂꯨꯈꯤꯒꯦ ꯐꯔꯦ ꯃꯈꯣꯏ ꯕꯕꯥ ꯑꯃꯨꯛꯇ ꯉꯥꯏꯕꯤꯈꯣ ꯅꯕꯀꯦꯁꯣꯔ ꯃꯆꯥ ꯀꯥꯏꯅꯕꯒꯤ ꯃꯩꯆꯥꯛꯅ ꯉꯥꯎꯔꯕꯤ ꯑꯩꯒꯤ ꯏꯅꯥꯎ ꯂꯩꯕꯥꯛ ꯂꯩ ꯑꯁꯤ ꯅꯪꯅ ꯃꯕꯨꯡꯅꯤ ꯑꯃꯨꯛꯇꯪ ꯐꯥꯖꯟꯕꯤꯗꯨꯅ ꯇꯪꯗꯨ ꯂꯩꯇꯥꯅ ꯅꯨꯡꯉꯥꯏꯅ ꯂꯩꯕ ꯄꯨꯟꯁꯤ ꯍꯥꯏꯕꯗꯣ ꯑꯃꯨꯛꯇꯗꯤ ꯑꯣꯏꯍꯜꯂꯛꯎꯀꯣ ꯅꯕꯀꯦꯁꯣꯔ 이태이면아 나밤다기 니게도 봐도 마시마 칵다니 ako isalay na bagiso nuy ba salaslo ipagi Nabakishore ipasu ngaihak imungda pothage ko ꯍꯩ ꯇꯥꯔꯤꯕ꯭ꯔꯥ ꯇꯥꯔꯤꯕ꯭ꯔꯣ ꯄꯣꯠꯁꯤꯡꯁꯦ ꯑꯝꯇ ꯂꯧꯁꯤꯜꯂꯨ ꯂꯥꯎꯅꯦ ꯂꯩꯕꯥꯛꯂꯦ ꯀꯗꯥꯏꯗ ꯌꯨꯝꯗ ꯉꯥꯏꯈꯣ ꯃꯔꯝꯗꯤ ꯃꯔꯝ ꯌꯥꯝꯅ ꯂꯩ ꯃꯗꯨꯒ ꯄꯟꯈꯩ ꯂꯥꯟꯈ꯭ꯔꯦ ꯄꯪꯈꯩ ꯂꯥꯟꯈ꯭ꯔꯦ ꯍꯥꯏꯗꯨꯅ ꯈꯟꯕꯤꯒꯅꯨ ꯄꯤꯔꯥꯡꯅ ꯆꯣꯠꯂꯕ ꯃꯩꯔꯦꯅ ꯃꯩ ꯋꯥꯏꯔꯕ ꯇꯥꯡꯍꯣꯏ ꯑꯣꯜꯂꯕ ꯋꯥꯛꯆꯤꯡꯒꯤ ꯎꯂꯦꯟ ꯅꯪꯂꯤꯕꯤꯅꯤ ꯑꯩꯗꯤ ꯂꯩꯕꯥꯛꯂꯦ ꯑꯃꯨꯛꯇꯗꯤ ꯃꯦꯟ ꯇꯥꯅ ꯉꯥꯡꯅꯈꯤꯁꯤ ꯀꯩꯗꯧꯕꯒꯤꯅꯦ ꯂꯩꯕꯥꯛꯂꯦ ꯃꯃꯥ ꯑꯃ ꯑꯣꯏꯅ ꯑꯩꯒꯤ ꯍꯛ ꯂꯩꯔꯝꯃꯤ ꯍꯧꯖꯤꯛꯇꯤ ꯏꯆꯥꯁꯨ ꯂꯩꯇ꯭ꯔꯕꯅꯤꯅ ꯌꯨꯝ ꯑꯁꯤꯗ ꯂꯩꯔꯨꯕꯒꯤ ꯍꯛ ꯂꯩꯇ꯭ꯔꯦ ꯂꯩꯐꯝꯁꯨ ꯊꯣꯛꯇ꯭ꯔꯦ ꯂꯩꯕꯥꯛꯂꯦ ꯑꯩꯍꯥꯛ ꯑꯁꯤ ꯅꯪꯒꯤ ꯅꯄꯨꯔꯣꯏꯕꯅꯤ ꯍꯥꯏꯕ ꯐꯥꯎꯕ ꯀꯥꯎꯔꯦ ꯅꯠꯇ꯭ꯔꯥ ꯆꯍꯤ ꯀꯌꯥꯒꯤ ꯂꯥꯏꯅꯤꯡ ꯕꯗꯅꯥꯝꯅ ꯌꯣꯝꯂꯕꯤ ꯂꯩꯕꯥꯛ ꯂꯩꯒꯤ ꯄꯨꯟꯁꯤꯗ ꯃꯁꯤ ꯐꯥꯎꯕ ꯍꯤꯡꯂꯛꯄꯒꯤ ꯃꯃꯜ ꯃꯆꯥꯕꯨ ꯌꯦꯡꯁꯤꯟꯕꯤꯗꯕꯒꯤ ꯅꯤꯁꯥꯗ ꯂꯥꯏꯆꯨꯗꯨꯅ ꯃꯆꯥꯕꯨ ꯃꯥꯡꯍꯟꯅꯕ ꯁꯤꯟꯕ ꯍꯧꯔꯕꯔꯣ ꯂꯩꯕꯥꯛꯂꯦ ꯇꯥꯕꯤꯌꯨ ꯄꯨꯟꯁꯤꯗ ꯃꯄꯨꯔꯣꯏꯕꯕꯨ ꯄꯦꯜꯍꯟꯕ ꯉꯝꯗ꯭ꯔꯕꯤ ꯂꯩꯕꯥꯛ ꯂꯩꯅ ꯑꯆꯨꯝ ꯑꯔꯥꯟ ꯑꯐ ꯐꯠꯇ ꯄꯨꯝꯅꯃꯛ ꯊꯅꯝꯂꯒ ꯇꯥꯃꯣꯗꯤ ꯑꯩꯒꯤ ꯄꯨꯟꯁꯤꯗꯒꯤ ꯂꯥꯞꯊꯣꯛꯄꯤꯈꯤꯕ ꯌꯥꯝꯅ ꯀꯨꯏꯔꯦ ꯑꯗꯨꯒꯤꯁꯨ ꯃꯊꯛꯇ ꯑꯩꯅ ꯅꯥꯎꯀꯣꯟꯗꯨꯅ ꯏꯊꯥꯅꯨꯡꯗ ꯌꯣꯛꯆꯔꯛꯈꯤꯕ ꯏꯆꯥ ꯃꯣꯔꯥꯝꯕꯕꯨ ꯑꯄꯣꯛꯄ ꯃꯆꯥ ꯅꯠꯇꯦ ꯍꯥꯏꯗꯨꯅ ꯍꯟꯅ ꯌꯦꯡꯕꯤꯈꯤꯗꯕꯅꯤ ꯑꯩꯍꯥꯛ ꯁꯥꯡꯂꯕ ꯆꯍꯤ 18 ꯇꯥꯃꯣꯒꯤ ꯌꯨꯝ ꯑꯁꯤꯗ ꯃꯧ ꯑꯣꯏꯅ ꯂꯩꯔꯛꯈꯤꯕ ꯅꯠꯇ꯭ꯔꯥ ꯇꯥꯃꯣꯒꯤ ꯐꯤꯁꯨ ꯐꯤꯁꯥꯝꯗꯨꯅ ꯆꯥꯛ ꯊꯣꯡ ꯐꯧꯗꯣꯛꯗꯨꯅ 이몽기 하려면 이뽀로이비기 세바토로키바 아이기랄 까리노 타모 하이비요 아이기랄 부까리노
ꯈꯪꯕꯤꯌꯨ ꯇꯥꯃꯣ ꯑꯩ ꯆꯥꯛꯅꯤ ꯐꯤꯅꯤꯕꯤ ꯑꯃꯗꯤ ꯅꯠꯇꯦ ꯌꯨꯝ ꯅꯣꯡ ꯌꯨꯏ ꯍꯥꯏꯗꯨꯅ ꯁꯩꯗꯥꯡꯕ ꯂꯥꯛꯈꯤꯕꯁꯨ ꯅꯠꯇꯦ ꯂꯩꯄꯥꯛ ꯃꯤꯃꯥꯡꯗ ꯆꯥꯎꯅ ꯂꯨꯍꯣꯡꯗꯨꯅ ꯌꯨꯝ ꯑꯁꯤꯒꯤ ꯃꯧ ꯑꯣꯏꯔꯛꯈꯤꯕꯅꯤ ꯑꯉꯥꯡ ꯌꯥꯎꯗ꯭ꯔꯦ ꯍꯥꯏꯗꯨꯅ ꯑꯗꯨꯛ ꯇꯥꯊꯤꯅ ꯇꯥꯑꯣꯏꯕꯗꯤ ꯙꯔꯃ ꯅꯠꯇꯦ ꯏꯁꯣꯔ ꯃꯥꯅꯁꯨ ꯉꯥꯛꯄꯤꯔꯣꯏ पुनमक इरानी लेबाकले नंग चटखिबा यारोये ꯑꯩꯗꯤ ꯌꯨꯝꯁꯤꯗ ꯊꯋꯥꯏ ꯄꯥꯟꯕ ꯑꯍꯤꯡꯕ ꯃꯤ ꯑꯃ ꯑꯣꯏꯅ ꯂꯩꯔꯛꯇꯦ ꯊꯋꯥꯏ ꯄꯥꯟꯗꯕ ꯍꯪꯒꯤ ꯂꯥꯏꯊꯤ ꯑꯣꯏꯅ ꯂꯩꯔꯛꯈꯤꯕꯅꯦ ꯑꯩꯕꯨ ꯋꯥꯔꯧꯕꯤꯒꯅꯨ ꯑꯩ ꯉꯥꯡꯅꯤꯡꯉꯥꯏ ꯂꯩꯇꯦ ꯑꯩ ꯆꯠꯂꯒꯦ ahal loiraba pawungi ma yengduna anoba punsi anoba asa amaga loinana amuktadi punna himina kisikidobugine lebaklei ꯏꯄꯨꯔꯣꯏꯕꯗꯤ ꯍꯜꯂꯛꯂꯦ ꯑꯗꯨꯒ ꯏꯆꯥ ꯃꯣꯔꯥꯝꯕꯗꯤ ꯑꯩꯒꯤ ꯍꯥꯡꯂꯕ ꯇꯝꯄꯥꯛꯁꯤꯗ ꯑꯃꯨꯛ ꯍꯟꯅ ꯂꯥꯛꯂꯔꯣꯏ ꯃꯥꯒꯤ ꯏꯕꯨꯡꯉꯣ lebaklei nang chatkiba yaroye lebaklei nang chatkiba yaroye ꯀꯔꯤꯅꯣ ꯇꯥꯃꯣꯅ ꯇꯧꯕꯤꯔꯤꯕꯁꯤꯕꯣ ꯀꯔꯤꯒꯤꯅꯣ ꯇꯥꯃꯣ ꯀꯔꯤꯁꯨ ꯂꯩꯇꯕ ꯋꯥꯒꯤꯁꯨ ꯑꯗꯨꯛ ꯁꯥꯎꯕ ꯍꯧꯅꯕ꯭ꯔꯣ ꯂꯥꯛꯑꯣ ꯇꯥꯃꯣ ꯌꯨꯝꯗ ꯆꯠꯂꯁꯤ ꯂꯥꯛꯑꯣ ꯌꯨꯝꯗ ꯆꯠꯂꯁꯤ ꯂꯥꯛꯑꯣ tamaleyo nangbu thajaru nangbu nungsirebana aiga leijaramba irantu punamak tungi umbiral oirakadabna hakyagi pusibu mangliba darkarba tawduna aibu lekha taana chingthaba natra nang ai phamdai kari wale nang ai phamdai kari wale chakho chalo ꯇꯥꯃꯣ ꯑꯩꯕꯨ ꯆꯩꯕꯤꯌꯨ ꯐꯨꯕꯤꯌꯨ ꯉꯥꯡꯕꯤꯌꯨ ꯑꯗꯨ ꯑꯩꯒꯤ ꯄꯤꯕꯨꯛꯅꯨꯡꯗ ꯅꯥꯎꯄꯨꯔꯤꯕ ꯃꯤꯇꯝꯂꯤꯕ ꯅꯋꯥ ꯑꯁꯤꯗꯤ ꯇꯥꯃꯣꯒꯤ ꯏꯅꯤ ꯃꯍꯥꯛꯅ ꯇꯥꯏꯕꯪ ꯐꯥꯎꯗ꯭ꯔꯤ ꯐꯥꯎꯕꯗꯤ ꯇꯥꯃꯣꯒꯤ ꯅꯔꯨꯝ ꯊꯨꯞꯅ ꯍꯤꯡꯖꯈꯤꯒꯦ taringde lawam tawbi mahu pumilin hai ngai khun hai kana non hai ibe masina kana no 바지 이나오 누피네 ai punama khange imoi be ma lei pak lei ai ha punama khangle masidi imogi khutta leire imogi apam maduda singani hayo imona kari pamni ba 누피 오이비게 아와바디 누피 오이비 따라 칸기 이나 오이베바 낭 유마시다 뭉아이나 레호로 레히 젠드라바 레남 야우드라바 아이학디 마팜마시 타독두르 sat크게 뿜나마 이세게 라이박도 땀크라바니 이세마 아이보 묵다 ꯉꯥꯛꯄꯤꯌꯨ ꯄꯤꯕꯨꯛꯅꯨꯡꯗ ꯌꯥꯎꯔꯤꯕ ꯇꯥꯏꯕꯪ ꯄꯥꯜ ꯐꯥꯎꯗ꯭ꯔꯤꯕ ꯑꯉꯥꯡ ꯑꯁꯤꯅ ꯏꯆꯥ ꯃꯣꯔꯥꯝꯕꯒꯤ ꯃꯍꯨꯠ ꯁꯤꯟꯗꯨꯅ ꯏꯆꯦꯃꯒꯤ ꯇꯝꯄꯥꯛꯇ ꯑꯣꯅ ꯊꯣꯏꯅ ꯁꯥꯟꯅꯖꯕ 이밋 ꯑꯁꯤꯅ ꯑꯃꯨꯛꯇꯪꯗꯤ ꯄꯦꯟꯅ ꯌꯦꯡꯖꯈꯤꯒꯦꯅꯦ 이ꯆꯦ마 ꯄꯨꯝꯅꯃꯛ ꯅꯅꯥꯎꯅ ꯂꯥꯟꯕ ꯉꯥꯛꯇꯅꯤ ꯑꯩꯕꯨ ꯑꯃꯨꯛꯇ ꯉꯥꯛꯄꯤꯌꯨꯅꯦ 이ꯆꯦ마 ꯀꯔꯤꯒꯤ ꯅꯪꯅ ꯂꯥꯜꯂꯨꯒꯅꯤ ꯍꯤꯡꯕꯒꯤ ꯃꯍꯥꯎ ꯌꯥꯎꯗ꯭ꯔꯕꯤ ꯂꯩꯂꯝ ꯆꯦꯟꯗ꯭ꯔꯕ ꯂꯩꯔꯥꯡꯕꯨ ꯍꯨꯟꯗꯣꯛꯂꯝꯗꯨꯅ ꯂꯩꯍꯤ ꯊꯤꯕ ꯍꯥꯏꯕꯁꯤꯗꯤ ꯂꯩꯄꯥꯝꯕꯁꯤꯡꯒꯤ ꯍꯧꯅꯁꯥꯅꯤ ꯂꯥꯎ ꯃꯇꯧ ꯂꯩꯕꯤ ꯃꯥꯏꯀꯩ ꯈꯪꯗꯅ ꯂꯃꯨꯛꯅꯔꯨꯔꯕ ꯏꯃꯨꯡ ꯑꯁꯤ ꯅꯪꯅ ꯑꯃꯨꯛꯇꯪꯗꯤ ꯀꯜꯂꯝꯃꯨꯅꯦ 이세마나 कदाइदा 마이케이 ꯈꯪꯗꯅ ꯀꯣꯏꯄꯥꯏ ꯄꯥꯏꯔꯤꯕ ꯑꯀꯪꯕ ꯎꯅꯥꯗ ꯃꯥꯒꯤꯁꯨ ꯀꯨꯝꯒꯤ ꯅꯣꯛꯅ ꯌꯩꯕꯗ ꯂꯩꯃꯥꯏ ꯊꯛꯇ ꯁꯣꯏꯗꯅ ꯂꯣꯝꯂꯛꯈꯤꯒꯅꯤ 이세ꯒꯤ ꯃꯇꯧ ꯂꯩꯕꯤ 이세 ꯆꯠꯂꯨꯈꯤꯒꯦ ꯇꯥꯏꯕꯪꯗ ꯀꯅꯥ ꯂꯩꯖꯗ꯭ꯔꯕ ꯁꯤꯡꯒꯤ ꯁꯩꯗꯥꯡ ꯐꯝ ꯁꯪꯒꯥꯏꯗꯨꯗ ꯅꯆꯦꯒꯤ ꯄꯨꯟꯁꯤ ꯂꯣꯝꯂꯨꯔꯒꯦ ꯀꯣꯏ ꯅꯥꯎꯏꯕꯦꯝꯃ lebaklei pabu natte imoi be ma nahak chatkhiba yaroi nei naku thadok tuna landam kaida chatke khaliba none nahak chatkhiba yaroi ko nahak 바지 hangle ngasidi imaugi minung sitana thallaba puksel sauraba na tawadu nane lamuk naruraba kang khong chairaba imung ase amuk hanna nahak na lamjing labani ko imau ibema nahak na lamjing labani ko